ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯩꯗꯤ ꯃꯤꯇꯩ ꯀꯥꯡꯂꯨꯞ ꯈꯛꯇꯒꯤ ꯅꯠꯇꯦ, ꯇ꯭ꯔꯥꯏꯕ 34ꯒꯤꯁꯨꯅꯤ꯫ ꯗꯣꯛꯇꯔꯒꯤ ꯂꯝꯗ ꯂꯩꯕꯁꯤꯡ ꯄꯨꯛꯅꯤꯡ ꯆꯪꯕꯒꯤ ꯃꯃꯤ ꯇꯥꯏ, chief minister. Chief minister N Biren ꯍꯥꯏꯈ꯭ꯔꯦ, ꯁ꯭ꯇꯦꯠ ꯑꯁꯤ ꯀꯥꯡꯂꯨꯞ 34, 35 ꯂꯩꯕ ꯂꯝꯗꯝꯅꯤ꯫ ꯑꯩꯒꯤ ꯍꯥꯏꯕ ꯋꯥꯈꯜ ꯊꯥꯗꯣꯛꯁꯤ, ꯆꯤꯐ ꯃꯤꯅꯤꯁꯇꯔ ꯑꯣꯏꯔꯤꯕ ꯑꯁꯤ ꯃꯤꯇꯩ ꯀꯥꯡꯂꯨꯞ ꯈꯛꯇꯒꯤ ꯅꯠꯇꯦ꯫ ꯀꯥꯡꯂꯨꯞ ꯈꯨꯗꯤꯡꯃꯛꯀꯤ ꯆꯤꯐ ꯃꯤꯅꯤꯁꯇꯔꯅꯤ꯫ ꯂꯩꯉꯥꯛꯀꯤ ꯑꯆꯧꯕ ꯑꯣꯐꯤꯁꯥꯔ ꯑꯣꯏꯁꯅꯨ, ꯃꯤꯅꯤꯁꯇꯔ ꯑꯣꯏꯁꯅꯨ, ꯃꯍꯥꯛ ꯃꯍꯥꯛꯅ ꯄꯥꯏꯔꯤꯕ ꯗꯤꯄꯥꯔꯠꯃꯦꯟꯠꯁꯤꯡ ꯑꯗꯨ ꯀꯝꯃꯨꯅꯤꯇꯤ ꯑꯃꯈꯛꯇꯒꯤꯅꯤ ꯈꯟꯅ ꯊꯕꯛ ꯇꯧꯔꯣꯏꯗꯕꯅꯤ꯫ ꯃꯤꯑꯣꯏ ꯈꯔꯗꯤ ꯂꯩꯉꯥꯛꯀꯤ ꯄꯤꯊꯔꯛꯄ ꯁꯦꯟꯇ꯭ꯔꯦꯜ ꯁ꯭ꯀꯤꯝ ꯀꯝꯃꯨꯅꯤꯇꯤ ꯑꯃꯈꯛꯇꯗ ꯍꯦꯟꯅ ꯄꯨꯛꯅꯤꯡ ꯆꯪꯕ ꯎꯏ꯫ ꯑꯁꯤꯒꯨꯝꯕ ꯑꯁꯤ ꯇꯧꯔꯣꯏꯗꯕꯅꯤ꯫ ꯋꯥꯐꯝ ꯑꯁꯤ ꯉꯁꯤ ꯖꯦꯅꯤꯝꯁꯇ ꯐꯃꯨꯡ 30 ꯂꯩꯕ ꯁꯥꯏꯀꯦꯇ꯭ꯔꯤ ꯋꯥꯔꯗ, ꯄꯕ꯭ꯂꯤꯛ ꯋꯦꯇꯤꯡ ꯁꯦꯗ ꯑꯃꯗꯤ ꯆꯥꯏꯜ ꯀꯦꯌꯔ ꯁꯦꯟꯇꯔ ꯁꯪꯒꯥꯕꯒꯤ ꯊꯧꯔꯝꯗ ꯆꯤꯐ ꯒꯦꯁ ꯑꯣꯏꯕꯒꯤ ꯋꯥꯔꯣꯜꯗ ꯆꯤꯐ ꯃꯤꯅꯤꯁꯇꯔꯅ ꯐꯣꯡꯗꯣꯛꯈꯤꯕꯅꯤ꯫ ꯊꯧꯔꯝ ꯑꯁꯤꯗ ꯍꯦꯜꯊ ꯑꯃꯗꯤ ꯐꯦꯃꯤꯂꯤ ꯋꯦꯜꯐꯤꯌꯔ ꯃꯤꯅꯤꯁꯇꯔ ꯗꯣꯛꯇꯔ ꯑꯦꯁ ꯔꯟꯖꯟ, ꯈꯨꯔꯥꯏ ꯀꯦꯟꯗ꯭ꯔꯒꯤ ꯑꯦꯝꯑꯦꯜꯑꯦꯁꯨ ꯑꯣꯏꯔꯤꯕ ꯀꯦꯑꯦꯐꯑꯦꯟꯄꯤꯗꯤ ꯃꯤꯅꯤꯁꯇꯔ ꯑꯦꯜ ꯁꯨꯁꯤꯟꯗ꯭ꯔꯣ, ꯆꯤꯐ ꯁꯦꯀ꯭ꯔꯦꯇꯔꯤ ꯗꯣꯛꯇꯔ ꯔꯥꯖꯦꯁ ꯀꯨꯃꯥꯔ, ꯖꯦꯅꯤꯝꯁꯀꯤ ꯗꯥꯏꯔꯦꯛꯇꯔ ꯄ꯭ꯔꯣꯐꯦꯁꯔ ꯑꯦꯜ ꯗꯦꯕꯦꯟ, ꯖꯦꯅꯤꯝꯁꯀꯤ ꯗꯣꯛꯇꯔ, ꯅꯔꯁ ꯑꯃꯗꯤ ꯑꯣꯐꯤꯁꯤꯌꯦꯜꯁꯤꯡꯅ ꯁꯔꯨꯛ ꯌꯥꯈꯤ꯫ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯍꯛꯆꯥꯡ ꯐꯕ ꯍꯥꯏꯕꯁꯤ ꯌꯥꯝꯅ ꯃꯔꯨ ꯑꯣꯏꯕꯒꯤ ꯆꯤꯐ ꯃꯤꯅꯤꯁꯇꯔꯒꯤ ꯍꯦꯜꯊ ꯐꯣꯔ ꯑꯣꯜ ꯍꯧꯗꯣꯛꯈꯤꯕꯅꯤ꯫ ꯍꯧꯖꯤꯛ ꯐꯥꯎꯕ ꯁ꯭ꯀꯤꯝ ꯑꯁꯤꯒꯤ ꯃꯈꯥꯗ ꯌꯨꯝꯊꯣꯡ ꯌꯨꯝꯊꯣꯡꯗ ꯍꯛꯆꯥꯡ ꯑꯅꯥ ꯑꯌꯦꯛ ꯌꯥꯎꯕ ꯗꯣꯛꯇꯔ ꯌꯥꯎꯅ ꯌꯦꯡꯕ ꯆꯠꯂꯤ꯫ ꯃꯤꯑꯣꯏ 1,40,000 ꯔꯣꯝ ꯑꯅꯥ ꯂꯥꯌꯦꯡꯕ ꯉꯝꯈ꯭ꯔꯦ꯫ ꯉꯁꯤ ꯐꯃꯨꯡ 30 ꯂꯩꯕ ꯁꯥꯏꯀꯦꯇ꯭ꯔꯤ ꯋꯥꯔꯗ ꯑꯁꯤ ꯌꯥꯝꯅ ꯃꯔꯨꯑꯣꯏꯕ ꯋꯥꯔꯗꯅꯤ꯫ ꯀꯅꯥꯒꯨꯝꯕ ꯈꯔꯗꯤ ꯇꯣꯉꯥꯟ ꯇꯣꯉꯥꯟꯕ ꯑꯥꯔꯃꯤ ꯑꯃꯗꯤ ꯂꯥꯜꯍꯧꯕꯁꯤꯡꯒꯤꯗꯃꯛꯇ ꯃꯔꯛꯇ ꯋꯥꯈꯜ ꯂꯥꯏꯅꯥ ꯑꯣꯏꯈꯤꯕ ꯀꯌꯥ ꯌꯥꯎꯔꯤ꯫ ꯑꯁꯤꯒꯨꯝꯕ ꯑꯁꯤ ꯋꯥꯔꯗ ꯑꯁꯤꯗ ꯄꯨꯔꯛꯇꯨꯅ ꯂꯥꯌꯦꯡꯕꯒꯤ ꯈꯨꯗꯣꯡꯆꯥꯕ ꯐꯪꯂꯒꯅꯤ꯫ ꯁ꯭ꯇꯦꯠ ꯑꯁꯤ ꯌꯥꯝꯅ ꯂꯨꯕ ꯀꯣꯛꯀꯤ ꯂꯥꯏꯅꯥ ꯑꯦꯛꯁꯤꯗꯦꯟꯠꯇ ꯀꯣꯛ ꯁꯣꯛꯇꯨꯅ ꯃꯤꯑꯣꯏ ꯀꯌꯥ ꯃꯄꯥꯟ ꯂꯝꯗ ꯂꯥꯌꯦꯡꯕ ꯆꯠꯅꯔꯤ꯫ ꯑꯁꯤꯒꯨꯝꯕ ꯑꯁꯤ ꯀꯣꯛꯅꯅꯕ ꯖꯦꯅꯤꯝꯁ ꯍꯣꯁꯄꯤꯇꯥꯜꯗꯁꯨ ꯀꯣꯛ ꯑꯣꯄꯔꯦꯁꯟ ꯇꯧꯅꯅꯕꯒꯤ ꯈꯨꯠꯁꯨ ꯈꯨꯠꯂꯥꯏ ꯂꯩꯅꯅꯕ ꯂꯨꯄꯥ ꯀ꯭ꯔꯣꯔ 10 ꯆꯪꯒꯅꯤ ꯍꯥꯏꯅ ꯄꯥꯅꯔꯤ꯫ ꯈꯨꯠꯂꯥꯏꯁꯤꯡ ꯑꯁꯤ ꯂꯩꯔꯕꯗꯤ ꯀꯣꯛꯀꯤ ꯂꯥꯏꯅꯥ ꯅꯥꯔꯛꯄꯗ ꯁꯦꯜ ꯆꯪꯗꯅ ꯂꯥꯌꯦꯡꯕ ꯉꯝꯂꯒꯅꯤ ꯍꯥꯏꯈꯤ꯫ ꯆꯤꯐ ꯃꯤꯅꯤꯁꯇꯔꯅ ꯖꯦꯅꯤꯝꯁꯀꯤ ꯗꯣꯛꯇꯔ, ꯅꯔꯁꯁꯤꯡꯅ ꯂꯥꯌꯦꯡꯕ ꯂꯥꯛꯄꯁꯤꯡ ꯅꯤꯡꯊꯤꯅ ꯂꯣꯏꯅꯕꯤ꯫ ꯃꯃꯥꯡꯗ ꯍꯣꯁꯄꯤꯇꯥꯜ ꯑꯁꯤꯗ ꯑꯅꯥꯕ ꯌꯦꯡꯕ ꯂꯥꯛꯄꯗ ꯍꯣꯁꯄꯤꯇꯥꯜꯗ ꯃꯊꯧ ꯇꯧꯕ ꯑꯃꯅ ꯗꯣꯛꯇꯔ ꯀꯧꯔꯨꯒꯦ ꯍꯥꯏꯔꯒ ꯃꯍꯥꯛ ꯃꯁꯥꯁꯨ ꯂꯥꯛꯇꯕꯒꯤ ꯄꯥꯎ ꯇꯥꯈꯤ꯫ ꯑꯁꯤꯒꯨꯝꯕ ꯑꯁꯤ ꯊꯣꯛꯍꯟꯕꯤꯒꯅꯨ, ꯗꯣꯛꯇꯔꯁꯤꯡꯒꯤ ꯃꯔꯛꯇ ꯊꯛꯁꯤ ꯈꯥꯁꯤ ꯂꯩꯕ ꯊꯕꯛ ꯇꯧꯕꯤꯅꯅꯕ ꯍꯥꯏꯕꯒ ꯂꯣꯏꯅꯅ ꯖꯦꯅꯤꯝꯁ ꯍꯣꯁꯄꯤꯇꯥꯜ ꯁꯦꯝꯒꯠ ꯁꯥꯒꯠꯂꯤꯕꯁꯤꯡ ꯕꯤꯖꯦꯄꯤ ꯂꯩꯉꯥꯛꯀꯤ ꯑꯅꯤꯔꯛ ꯁꯨꯔꯛꯄꯒꯤ ꯅꯨꯃꯤꯠ 100ꯒꯤ ꯑꯦꯛꯁꯟ 100ꯒꯤ ꯃꯅꯨꯡꯗ ꯁꯦꯝꯒꯠ ꯁꯥꯒꯠꯈꯤꯕꯁꯤꯡ ꯂꯣꯏꯁꯤꯜꯂꯒꯅꯤ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗ, ꯔꯤꯝꯁꯀꯤ ꯊꯧꯗꯣꯛ ꯏꯟꯀ꯭ꯋꯥꯔꯤ ꯔꯤꯄꯣꯔꯠ ꯇꯥꯗꯅ ꯐꯣꯡꯗꯣꯔꯛꯈꯤꯕ ꯋꯥꯐꯝ ꯂꯥꯏꯕꯛ ꯊꯤꯕꯅꯤ, JYDC꯫ ꯍꯧꯈꯤꯕ ꯖꯨꯟ 8ꯒꯤ ꯅꯨꯃꯤꯗꯥꯡꯗ ꯔꯤꯝꯁ ꯍꯣꯁꯄꯤꯇꯥꯜꯗ ꯑꯕꯗꯨꯜꯂꯥ ꯐꯨꯟꯗ꯭ꯔꯩꯃꯌꯨꯝꯕꯨ ꯔꯤꯝꯁꯀꯤ ꯇꯦꯛꯅꯤꯁꯤꯌꯥꯟ ꯅꯤꯡꯊꯧꯖꯝ ꯁꯃꯔꯦꯟꯗ꯭ꯔꯅ ꯀꯝꯃꯨꯅꯦꯜ ꯑꯣꯏꯕ ꯖꯥꯠ ꯕꯤꯖꯥꯠ ꯈꯥꯏꯕ ꯌꯥꯝꯅ ꯂꯨꯖꯗꯕ ꯋꯥꯐꯝ ꯐꯣꯡꯗꯣꯛꯄꯒ ꯂꯣꯏꯅꯅ ꯁ꯭ꯇꯦꯔꯤꯑꯣꯇꯥꯏꯞꯀꯤ ꯊꯧꯑꯣꯡ ꯆꯠꯊꯗꯨꯅ ꯑꯕꯗꯨꯜꯂꯥ ꯐꯨꯟꯗ꯭ꯔꯩꯃꯌꯨꯝꯗ ꯈꯨꯠ ꯊꯥꯗꯨꯅ ꯏ ꯇꯥꯅ ꯁꯣꯛꯍꯟꯈꯤꯕꯕꯨ ꯖꯣꯏꯟꯠ ꯌꯨꯊ ꯗꯤꯕ꯭ꯂꯞꯃꯦꯟꯠ ꯀꯃꯤꯇꯤ ꯃꯌꯥꯡ ꯏꯝꯐꯥꯜꯅ ꯑꯀꯟꯕ ꯃꯑꯣꯡꯗ ꯀꯟꯗꯦꯝ ꯇꯧꯔꯦ꯫ ꯉꯁꯤ ꯀꯃꯤꯇꯤ ꯑꯁꯤꯅ ꯊꯥꯗꯣꯔꯛꯄ ꯆꯦꯔꯣꯜ ꯑꯃꯗ ꯊꯧꯗꯣꯛ ꯑꯁꯤꯒ ꯃꯔꯤ ꯂꯩꯅꯅ ꯂꯩꯃꯔꯥꯝ ꯑꯦꯔꯤꯌꯥꯗꯒꯤꯅꯤ ꯍꯥꯏꯕ ꯂꯨꯞ ꯈꯔꯅ ꯂꯥꯜꯂꯁꯨ ꯆꯨꯝꯗꯕ ꯌꯥꯗꯦ ꯍꯥꯏꯕꯒꯤ ꯃꯑꯣꯡꯒꯨꯝ ꯔꯤꯝꯁꯀꯤ ꯑꯣꯊꯣꯔꯤꯇꯤꯒꯤ ꯏꯟꯀ꯭ꯋꯥꯔꯤ ꯔꯤꯄꯣꯔꯠ ꯇꯧꯗꯅ ꯃꯦꯗꯤꯌꯥꯗ ꯐꯣꯡꯗꯣꯔꯛꯈꯤꯕ ꯋꯥꯐꯝ ꯌꯥꯝꯅ ꯂꯥꯏꯕꯛ ꯊꯤꯕꯅꯤ꯫ ꯅꯨꯃꯤꯠ ꯑꯗꯨꯗ ꯗꯣꯛꯇꯔꯒꯤ ꯏꯟꯁꯇ꯭ꯔꯛꯁꯟꯒꯤ ꯃꯇꯨꯡ ꯏꯟꯅ MRI ꯂꯧꯅꯅꯕ ꯑꯍꯨꯝꯂꯛ ꯍꯟꯅ ꯗꯣꯛꯇꯔꯅ ꯍꯥꯏꯔꯛꯈꯤꯕꯒꯤ ꯃꯇꯨꯡ ꯏꯟꯅ ꯂꯦꯕ ꯇꯦꯛꯅꯤꯁꯤꯌꯥꯟ ꯑꯅꯤꯒ ꯂꯣꯏꯅꯅ ꯗꯣꯛꯇꯔꯒꯤ ꯃꯅꯥꯛꯇ ꯆꯠꯃꯤꯟꯅꯈꯤ꯫ ꯂꯦꯕ ꯇꯦꯛꯅꯤꯁꯤꯌꯥꯟ ꯑꯅꯤ ꯑꯗꯨꯅꯁꯨ MRI ꯂꯧꯔꯨꯁꯤ ꯍꯥꯏꯅ ꯊꯣꯛꯃꯤꯟꯅꯔꯛꯈꯤ꯫ ꯃꯇꯝ ꯑꯗꯨꯗ ꯁꯃꯔꯦꯟꯗ꯭ꯔ ꯍꯥꯏꯔꯤꯕ ꯇꯦꯛꯅꯤꯁꯤꯌꯥꯟ ꯑꯁꯤꯅ MRIꯒꯤ ꯂꯦꯕ ꯇꯦꯛꯅꯤꯁꯤꯌꯥꯟ ꯑꯅꯤꯕꯨ MRI ꯂꯧꯈꯤꯅꯨ, ꯍꯧꯖꯤꯛ ꯂꯧꯗ꯭ꯔꯁꯨ ꯌꯥꯏ, ꯄꯥꯉꯜꯒꯤ ꯍꯧꯅꯕꯤ ꯀꯗꯔ ꯇꯧꯔꯤꯅꯤ ꯍꯥꯏꯔꯛꯄꯗꯒꯤ ꯑꯕꯗꯨꯜꯂꯥꯅ ꯄꯥꯉꯜ ꯀꯗꯔ ꯍꯥꯏꯔꯤꯕꯁꯤꯒꯤ ꯋꯥꯍꯟꯊꯣꯛ ꯀꯔꯤꯅꯣ ꯍꯥꯏꯅ ꯍꯪꯂꯨꯕꯗ ꯈꯪꯍꯧꯗꯅ ꯈꯨꯠ ꯊꯥꯔꯛꯄꯅꯤ ꯍꯥꯏꯕꯁꯤ ꯃꯇꯝ ꯑꯗꯨꯗ ꯊꯦꯡꯅꯈꯤꯕ ꯃꯤꯌꯥꯝꯅ ꯁꯥꯈꯤꯅꯤ꯫ ꯁꯃꯔꯦꯟꯗ꯭ꯔ ꯍꯥꯏꯔꯤꯕ ꯑꯁꯤꯅ ꯃꯃꯥꯡꯗꯁꯨ ꯄꯦꯁꯦꯟꯠ ꯄꯥꯔꯇꯤꯗ ꯁ꯭ꯇꯦꯔꯤꯑꯣꯇꯥꯏꯞ ꯊꯧꯑꯣꯡ ꯆꯠꯊꯗꯨꯅ ꯄꯦꯁꯦꯟꯠ ꯄꯥꯔꯇꯤꯗ ꯍꯔꯥꯁꯃꯦꯟꯠ ꯄꯤꯔꯨꯕꯒꯤ ꯔꯤꯝꯁ ꯑꯣꯊꯣꯔꯤꯇꯤꯅ ꯑꯦꯛꯁꯟ ꯂꯧꯈꯤꯕ JYDCꯅ ꯈꯪꯉꯤ꯫ ꯅꯨꯃꯤꯠ ꯑꯗꯨꯗ ꯊꯣꯛꯈꯤꯕ ꯊꯧꯗꯣꯛ ꯑꯗꯨꯒꯤ ꯚꯤꯗꯤꯑꯣ JYDCꯒꯤ ꯈꯨꯠꯇꯁꯨ ꯂꯩꯔꯦ꯫ ꯂꯣꯏꯅꯅ ꯊꯧꯗꯣꯛ ꯑꯗꯨꯒꯤ CCTV ꯐꯨꯇꯦꯖꯁꯨ ꯍꯣꯁꯄꯤꯇꯥꯜꯒꯤ ꯔꯦꯀꯣꯔꯗꯇ ꯂꯩꯔꯝꯒꯅꯤ꯫ ꯃꯔꯝ ꯑꯗꯨꯅ ꯃꯣꯔꯦꯜ ꯌꯥꯎꯗꯕ ꯁꯃꯔꯦꯟꯗ꯭ꯔꯒꯤꯗꯃꯛ ꯐꯦꯚꯔ ꯇꯧꯔꯛꯄ ꯑꯁꯤ JYDCꯅ ꯇꯔꯥꯏꯅ ꯂꯧꯗꯦ꯫ ꯃꯈꯥ ꯇꯥꯅ ꯑꯁꯤꯒꯨꯝꯕ ꯊꯧꯗꯣꯛ ꯑꯁꯤ ꯍꯣꯁꯄꯤꯇꯥꯜꯁꯤꯡꯗ ꯊꯣꯛꯍꯟꯗꯅꯕ ꯆꯤꯐ ꯃꯤꯅꯤꯁꯇꯔ, ꯍꯦꯜꯊ ꯃꯤꯅꯤꯁꯇꯔ ꯑꯃꯗꯤ ꯔꯤꯝꯁꯀꯤ ꯑꯣꯊꯣꯔꯤꯇꯤꯅ ꯃꯇꯝ ꯆꯥꯅ ꯊꯕꯛ ꯄꯥꯏꯈꯠꯄꯤꯔꯛꯄꯒꯤꯗꯃꯛ ꯊꯥꯒꯠꯄꯁꯨ ꯐꯣꯡꯗꯣꯔꯛꯂꯤ꯫ ꯑꯁꯥꯝ ꯔꯥꯏꯐꯜꯁꯅ ꯃꯔꯝ ꯇꯥꯛꯎ ꯌꯥꯗꯕ ꯂꯨꯄꯥ ꯂꯥꯈ 24 ꯐꯥꯒꯠꯈ꯭ꯔꯦ꯫ ꯏꯟꯁꯄꯦꯛꯇꯔ ꯖꯦꯅꯦꯔꯦꯜ ꯑꯣꯐ ꯑꯁꯥꯝ ꯔꯥꯏꯐꯜꯁꯀꯤ ꯃꯈꯥꯗ ꯁꯪꯁꯗ ꯕꯇꯥꯂꯤꯌꯟꯅ ꯉꯔꯥꯡ ꯀꯥꯝꯖꯣꯡ ꯗꯤꯁꯇ꯭ꯔꯤꯛꯀꯤ ꯀꯥꯁꯣꯝ ꯚꯤꯂꯦꯖꯗ ꯃꯣꯕꯥꯏꯜ ꯆꯦꯛ ꯄꯣꯁꯠꯇ ꯕꯣꯂꯦꯔꯣ ꯑꯃꯗ ꯂꯥꯛꯄ ꯄꯦꯁꯦꯟꯖꯔ ꯑꯃꯗ ꯂꯨꯄꯥ ꯂꯥꯈ 24 ꯄꯨꯗꯨꯅ ꯆꯠꯂꯝꯕ ꯊꯦꯡꯅꯕꯗ ꯁꯦꯜ ꯑꯗꯨꯒꯤ ꯃꯔꯤ ꯃꯈꯣꯡ ꯍꯪꯕꯗ ꯈꯨꯝꯕ ꯉꯝꯗꯕꯗꯒꯤ ꯐꯥꯔꯕ ꯃꯇꯨꯡ ꯁꯦꯜꯒ ꯂꯣꯏꯅꯅ ꯀꯥꯁꯣꯝ ꯈꯨꯂꯦꯟ ꯄꯨꯂꯤꯁ ꯁ꯭ꯇꯦꯁꯟꯗ ꯁꯤꯟꯅꯈ꯭ꯔꯦ꯫ ꯕꯣꯂꯦꯔꯣ ꯑꯁꯤ ꯊꯧꯕꯥꯜꯗꯒꯤ ꯅꯥꯝꯂꯤ ꯀꯩꯊꯦꯜꯗ ꯆꯠꯅꯅꯕ ꯂꯥꯛꯄꯅꯤ ꯍꯥꯏꯔꯤ꯫ ꯑꯃꯔꯣꯝꯗ ꯉꯁꯤ ꯆꯥꯁꯠ ꯕꯇꯥꯂꯤꯌꯟꯒꯤ ꯑꯁꯥꯝ ꯔꯥꯏꯐꯜꯁꯀꯤ ꯇꯤꯝꯅ ꯆꯍꯣꯡ ꯈꯨꯅꯧꯒꯤ ꯆꯤꯡꯊꯛ ꯈꯨꯟ ꯀꯥꯝꯖꯣꯡ ꯗꯤꯁꯇ꯭ꯔꯤꯛꯇ ꯂꯩꯕ ꯑꯉꯥꯡꯁꯤꯡꯗ ꯂꯥꯏꯔꯤꯛ ꯇꯝꯕꯗ ꯆꯪꯕ ꯕꯣꯏ ꯀꯂꯝꯅꯆꯤꯡꯕ ꯄꯤꯕꯒ ꯂꯣꯏꯅꯅ ꯃꯈꯣꯏꯅ ꯑꯉꯥꯡꯁꯤꯡꯕꯨ ꯑꯐꯕ ꯋꯥꯈꯜ ꯂꯧꯁꯤꯡ ꯀꯌꯥ ꯇꯥꯛꯄꯤ ꯇꯝꯕꯤꯕꯒ ꯂꯣꯏꯅꯅ ꯑꯦꯛꯁ ꯁꯔꯚꯤꯁꯃꯦꯟꯁꯤꯡꯗ ꯃꯦꯗꯤꯀꯦꯜꯒꯤ ꯑꯣꯏꯕ ꯃꯇꯦꯡ ꯄꯥꯡꯈ꯭ꯔꯦ ꯍꯥꯏꯔꯤ꯫ ꯀꯦꯊꯣꯂꯤꯛ ꯑꯦꯖꯨꯀꯦꯁꯟ ꯁꯣꯁꯥꯏꯇꯤꯗ ꯑꯊꯤꯡꯕ ꯊꯝꯂꯛꯄ ꯀꯟꯗꯦꯝ ꯇꯧꯏ, ꯃꯍꯩꯔꯣꯏ ꯂꯨꯞ ꯇꯔꯦꯠ꯫ ꯊꯥ ꯑꯁꯤꯒꯤ 10ꯗ ꯂꯨꯞ ꯑꯃꯅ ꯀꯦꯊꯣꯂꯤꯛ ꯑꯦꯖꯨꯀꯦꯁꯟ ꯁꯣꯁꯥꯏꯇꯤꯒꯤ ꯑꯣꯊꯣꯔꯤꯇꯤꯒ ꯌꯥꯅꯗꯕꯗꯒꯤ ꯁꯣꯁꯥꯏꯇꯤ ꯑꯁꯤꯅ ꯆꯂꯥꯏꯕ ꯁ꯭ꯀꯨꯜꯁꯤꯡ ꯑꯊꯤꯡꯕ ꯊꯝꯕꯒꯤ ꯋꯥꯐꯝ ꯑꯃ ꯂꯥꯛꯂꯤꯕ ꯑꯁꯤ ꯃꯍꯩꯔꯣꯏ ꯂꯨꯞ ꯇꯔꯦꯠꯅ ꯑꯀꯟꯕ ꯃꯑꯣꯡꯗ ꯀꯟꯗꯦꯝ ꯇꯧꯏ꯫ ꯑꯊꯤꯡꯕ ꯑꯁꯤ ꯃꯍꯩꯔꯣꯏꯁꯤꯡꯒꯤ ꯌꯦꯡꯂꯛ ꯍꯟꯗꯣꯛꯀꯗꯕꯅꯤ, ꯃꯍꯩꯔꯣꯏꯁꯤꯡꯒꯤ ꯇꯤꯆꯤꯡ ꯂꯔꯅꯤꯡ ꯄ꯭ꯔꯣꯁꯦꯁꯇ ꯃꯈꯜ ꯑꯃꯗꯒꯤ ꯌꯩꯈꯥꯏ ꯊꯤꯟꯒꯥꯏꯕ, ꯑꯀꯤ ꯇꯨꯖꯨꯡꯕ ꯊꯣꯛꯍꯟꯕꯤꯒꯅꯨ ꯍꯥꯏꯅ ꯃꯍꯩꯔꯣꯏ ꯂꯨꯞ ꯇꯔꯦꯠꯅ ꯄꯨꯟꯅ ꯊꯥꯗꯣꯔꯛꯄ ꯆꯦꯔꯣꯜꯅ ꯍꯥꯏꯔꯤ꯫ ꯑꯦꯝꯁꯨ, ꯇꯦꯁꯥꯝ, KSA, MSF, ꯁꯨꯛ ꯑꯃꯗꯤ ꯑꯁꯨꯝꯅ ꯄꯨꯟꯅ ꯊꯥꯗꯣꯔꯛꯄ ꯆꯦꯔꯣꯜ ꯑꯃꯅ ꯍꯥꯏ, ꯂꯝꯗꯝ ꯑꯁꯤꯗ ꯊꯣꯛꯂꯤꯕ ꯇꯣꯉꯥꯟ ꯇꯣꯉꯥꯟꯕ ꯊꯧꯗꯣꯛ ꯋꯥꯊꯣꯛꯁꯤꯡ ꯑꯁꯤꯒꯤ ꯋꯥꯔꯣꯏꯁꯤꯟ ꯌꯥꯎꯅ ꯇꯨꯡꯒꯤ ꯈꯨꯟꯅꯥꯏꯒꯤ ꯑꯅꯧꯕ ꯃꯌꯣꯜ ꯈꯨꯗꯤꯡꯃꯛ ꯉꯁꯤꯒꯤ ꯃꯍꯩꯔꯣꯏꯁꯤꯡ ꯑꯁꯤꯗꯒꯤ ꯊꯣꯛꯂꯛꯀꯗꯧꯔꯤꯕꯅꯤ꯫ ꯍꯦꯟꯅ ꯐꯕ ꯇꯨꯡ ꯂꯝꯆꯠꯀꯤ ꯃꯌꯣꯜ ꯄꯨꯔꯛꯅꯅꯕꯒꯤꯗꯃꯛ ꯃꯍꯩꯔꯣꯏꯁꯤꯡꯗ ꯃꯍꯩ ꯃꯁꯤꯡ ꯇꯝꯕꯗ ꯑꯀꯥꯏꯕ ꯄꯤꯗꯅꯕ ꯍꯣꯠꯅꯕ ꯍꯥꯏꯕꯁꯤ ꯇꯨꯡꯒꯤ ꯈꯨꯟꯅꯥꯏꯕꯨ ꯀꯟꯕ ꯄꯥꯝꯖꯕ ꯃꯤꯌꯥꯝꯒꯤ ꯊꯧꯗꯥꯡꯅꯤ ꯍꯥꯏꯔꯤ꯫ ꯕꯟ ꯕ꯭ꯂꯣꯀꯦꯠꯇꯒꯤ ꯍꯧꯔꯒ ꯑꯣꯖꯥ ꯂꯩꯇꯕ, ꯃꯍꯩ ꯇꯝꯕꯒꯤ ꯀꯥꯡꯂꯣꯟ ꯀꯥꯏꯕ, ꯑꯦꯖꯨꯀꯦꯁꯟꯗ ꯅꯦꯄꯣꯇꯤꯖꯝ ꯇꯧꯕ, ꯐꯦꯚꯣꯔꯤꯇꯤꯖꯝ ꯆꯠꯊꯕ ꯑꯃꯗꯤ ꯃꯍꯩ ꯇꯝꯐꯝ ꯁꯪꯁꯤꯡꯗ ꯕꯣꯝ ꯄꯣꯈꯥꯏꯍꯟꯕ ꯌꯥꯎꯅ ꯃꯈꯜ ꯈꯨꯗꯤꯡꯃꯛꯀꯤ ꯑꯀꯤ ꯑꯈꯪ ꯑꯄꯟꯕ ꯊꯣꯛꯄ ꯌꯥꯕ ꯊꯕꯛꯁꯤꯡ ꯑꯦꯖꯨꯀꯦꯁꯟ ꯁꯦꯛꯇꯔꯗ ꯆꯍꯤ ꯈꯨꯗꯤꯡꯒꯤ ꯊꯣꯛꯂꯤꯕꯁꯤꯡ ꯑꯁꯤ ꯃꯈꯥ ꯇꯥꯅ ꯊꯣꯛꯍꯟꯗꯅꯕ ꯂꯩꯉꯥꯛꯅꯁꯨ ꯑꯀꯟꯕ ꯃꯤꯠꯌꯦꯡ ꯆꯪꯕꯤꯅꯅꯕ ꯑꯄꯤꯜ ꯇꯧꯔꯛꯂꯤ꯫ ꯊꯕꯛꯇꯒꯤ ꯄꯣꯊꯥꯈ꯭ꯔꯕ G Robindro ꯁꯔꯃꯕꯨ ꯔꯤꯑꯦꯡꯒꯦꯖ ꯇꯧꯗꯨꯅ ꯋꯥꯇꯔ ꯔꯤꯁꯣꯔꯁꯦꯁ ꯗꯤꯄꯥꯔꯠꯃꯦꯟꯠꯀꯤ ꯆꯤꯐ ꯏꯟꯖꯤꯅꯤꯌꯔ ꯑꯣꯏꯍꯟꯗꯨꯅ ꯊꯝꯕꯗ ꯑꯉꯛꯄ ꯑꯣꯏꯅꯔꯦ꯫ ꯃꯅꯤꯄꯨꯔꯗꯒꯤ ꯀꯔꯞꯁꯟ ꯃꯔꯨ ꯐꯪꯅ ꯃꯨꯊꯠꯅꯕ ꯍꯣꯠꯅꯔꯤꯕ ꯑꯆꯨꯝꯕ ꯄꯥꯝꯕ ꯑꯆꯨꯝꯕꯒꯤ ꯌꯨꯝꯕꯤꯅꯤ ꯍꯥꯏꯅ ꯃꯤꯌꯥꯝꯅ ꯁꯤꯡꯊꯥꯅꯔꯤꯕ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯂꯨꯆꯤꯡꯕ ꯂꯩꯉꯥꯛ ꯑꯁꯤꯅ ꯂꯩꯉꯥꯛ ꯑꯁꯤꯒꯤ ꯃꯈꯥꯗ ꯂꯩꯔꯤꯕ ꯋꯥꯇꯔ ꯔꯤꯁꯣꯔꯁꯦꯁ ꯗꯤꯄꯥꯔꯠꯃꯦꯟꯠꯇ ꯆꯤꯐ ꯏꯟꯖꯤꯅꯤꯌꯔ ꯑꯣꯏꯅ ꯊꯕꯛ ꯄꯨꯔꯝꯕꯗꯒꯤ ꯊꯕꯛ ꯇꯧꯕꯒꯤ ꯃꯇꯝ ꯁꯨꯗꯨꯅ ꯄꯦꯟꯁꯟ ꯐꯪꯈ꯭ꯔꯕ G Robindro ꯁꯔꯃꯕꯨ ꯔꯤꯑꯦꯡꯒꯦꯖ ꯇꯧꯗꯨꯅ ꯆꯍꯤ 4 ꯍꯦꯟꯅ ꯆꯤꯐ ꯏꯟꯖꯤꯅꯤꯌꯔ ꯑꯣꯏꯅ ꯊꯝꯂꯤꯕ ꯑꯁꯤ ꯑꯉꯛꯄ ꯑꯃ ꯑꯣꯏꯅꯔꯦ꯫ ꯂꯣꯏꯅꯅ ꯊꯧꯑꯣꯡ ꯑꯁꯤꯅ ꯃꯈꯥ ꯇꯥꯕ ꯏꯝꯄ꯭ꯂꯣꯌꯤꯁꯤꯡꯒꯤ ꯃꯣꯔꯦꯜ ꯍꯟꯊꯍꯟꯅꯕꯒꯤ ꯃꯔꯝ ꯑꯃ ꯑꯣꯏꯔꯦ ꯍꯥꯏꯅ ꯄ꯭ꯔꯖꯥ ꯁꯦꯛꯁꯟ ꯀꯌꯥꯗꯒꯤ ꯄ꯭ꯔꯦꯁꯇ ꯐꯣꯡꯗꯣꯛꯅꯔꯛꯂꯤ꯫ ꯄ꯭ꯔꯖꯥ ꯁꯦꯛꯁꯟ ꯀꯌꯥꯗꯒꯤ ꯄ꯭ꯔꯦꯁꯇ ꯐꯣꯡꯗꯣꯛꯅꯔꯛꯂꯤꯕ ꯑꯁꯤꯒꯤ ꯃꯇꯨꯡ ꯏꯟꯅꯗꯤ, ꯁꯔꯚꯤꯁ ꯇꯧꯕꯒꯤ ꯆꯍꯤ ꯃꯇꯝ ꯁꯨꯗꯨꯅ ꯄꯦꯟꯁꯟ ꯐꯪꯗꯨꯅ ꯔꯤꯇꯥꯌꯔ ꯑꯣꯏꯈ꯭ꯔꯕ ꯑꯣꯐꯤꯁꯥꯔꯁꯤꯡꯕꯨ ꯑꯃꯨꯛ ꯍꯟꯅ ꯔꯤꯑꯦꯡꯒꯦꯖ ꯇꯧꯕꯒꯤ ꯆꯠꯅꯕꯤ ꯑꯁꯤꯅ ꯃꯈꯥ ꯇꯥꯕ ꯄ꯭ꯔꯃꯣꯁꯟ ꯐꯪꯖꯒꯗꯕ ꯑꯣꯐꯤꯁꯤꯌꯦꯜ ꯀꯌꯥꯒꯤ ꯃꯣꯔꯦꯜ ꯍꯟꯊꯍꯜꯂꯤ꯫ ꯃꯇꯝ ꯁꯥꯡꯅ ꯊꯕꯛ ꯇꯧꯔꯛꯂꯕ ꯂꯩꯉꯥꯛꯀꯤ ꯏꯝꯄ꯭ꯂꯣꯌꯤ ꯀꯌꯥ ꯁꯔꯚꯤꯁ ꯂꯣꯏꯔꯝꯗꯥꯏꯗ ꯄ꯭ꯔꯃꯣꯁꯟ ꯐꯪꯖꯒꯗꯕ ꯑꯗꯨ ꯔꯤꯇꯥꯌꯔ ꯇꯧꯈ꯭ꯔꯕ ꯍꯥꯏ ꯄ꯭ꯔꯣꯐꯥꯏꯜ ꯑꯣꯐꯤꯁꯤꯌꯦꯜꯕꯨ ꯔꯤꯑꯦꯡꯒꯦꯖ ꯇꯧꯗꯨꯅ ꯊꯕꯛ ꯄꯨꯍꯜꯂꯛꯄꯗꯒꯤ ꯏꯝꯄ꯭ꯂꯣꯌꯤ ꯀꯌꯥ ꯅꯤꯡꯕ ꯀꯥꯏꯕꯒ ꯂꯣꯏꯅꯅ ꯃꯁꯥꯒꯤ ꯍꯥꯟꯅꯒꯤ ꯄꯣꯁ ꯑꯗꯨꯗ ꯄꯦꯟꯁꯟ ꯐꯪꯗꯨꯅ ꯁꯥꯔꯚꯤꯁ ꯂꯣꯏꯈꯤꯕ ꯀꯌꯥ ꯌꯥꯎꯔꯦ ꯍꯥꯏꯔꯤ꯫ ꯄꯥꯎ ꯑꯁꯤꯅ ꯍꯥꯏ, ꯊꯕꯛ ꯇꯧꯕꯒꯤ ꯃꯇꯝ ꯁꯨꯗꯨꯅ ꯄꯦꯟꯁꯟ ꯐꯪꯈ꯭ꯔꯕ ꯖꯤ ꯔꯣꯕꯤꯟꯗ꯭ꯔꯣ ꯁꯔꯃ ꯑꯁꯤ ꯋꯥꯇꯔ ꯔꯤꯁꯣꯔꯁꯦꯁ ꯗꯤꯄꯥꯔꯠꯃꯦꯟꯠꯀꯤ ꯗꯤꯄꯥꯔꯠꯃꯦꯟꯠ ꯍꯥꯏꯅ ꯃꯤꯡ ꯑꯣꯟꯗ꯭ꯔꯤꯉꯩ Irrigation and Flood Control Department, IFCD ꯍꯥꯏꯅ ꯀꯧꯔꯤꯉꯩ ꯃꯇꯝꯗꯒꯤ ꯆꯤꯐ ꯏꯟꯖꯤꯅꯤꯌꯔ ꯑꯣꯏꯅ ꯊꯧ ꯄꯨꯗꯨꯅ ꯂꯥꯛꯈꯤꯕꯅꯤ꯫ ꯃꯍꯥꯛꯅ ꯄꯦꯟꯁꯟ ꯐꯪꯈ꯭ꯔꯕ ꯃꯇꯨꯡꯗ ꯔꯤ-ꯑꯦꯡꯒꯦꯖ ꯇꯧꯗꯨꯅ ꯆꯍꯤ 4 ꯍꯦꯟꯅ ꯆꯤꯐ ꯏꯟꯖꯤꯅꯤꯌꯔ ꯑꯣꯏꯅ ꯃꯈꯥ ꯇꯥꯅ ꯊꯕꯛ ꯇꯧꯕꯗꯒꯤ ꯄ꯭ꯔꯃꯣꯁꯟ ꯀꯥꯖꯒꯗꯕ ꯏꯝꯄ꯭ꯂꯣꯌꯤ ꯀꯌꯥ ꯍꯧꯖꯤꯛ ꯅꯤꯡꯕ ꯀꯥꯏꯕ ꯍꯥꯏꯕꯗꯨ ꯑꯣꯏꯔꯦ꯫ ꯑꯁꯤꯒꯨꯝꯕ ꯑꯔꯥꯟꯕ ꯊꯧꯑꯣꯡ ꯑꯁꯤ ꯑꯆꯨꯝꯕ ꯄꯥꯝꯕ ꯆꯤꯐ ꯃꯤꯅꯤꯁꯇꯔꯅ ꯃꯈꯥ ꯇꯥꯅ ꯇꯧꯍꯟꯗꯅꯕ ꯑꯐꯕ ꯑꯣꯏꯒꯅꯤ ꯍꯥꯏꯅꯁꯨ ꯐꯣꯡꯗꯣꯔꯛꯂꯤ꯫ ꯄ꯭ꯔꯖꯥ ꯁꯦꯛꯁꯟ ꯀꯌꯥꯗꯒꯤ ꯄ꯭ꯔꯦꯁꯇ ꯐꯣꯡꯗꯣꯛꯅꯔꯛꯂꯤꯕ ꯑꯁꯤꯒꯤ ꯃꯇꯨꯡ ꯏꯟꯅꯗꯤ, ꯁꯥꯔꯚꯤꯁ ꯇꯧꯕ ꯍꯥꯏꯕꯁꯤ ꯏꯝꯄ꯭ꯂꯣꯌꯤꯁꯤꯡꯅ ꯃꯥꯒꯤ ꯃꯥꯒꯤ ꯂꯩꯖꯕ ꯇꯦꯂꯦꯟꯠ, ꯇꯦꯛꯅꯣꯂꯣꯖꯤ ꯑꯃꯗꯤ ꯑꯦꯗꯃꯤꯅꯤꯁꯇ꯭ꯔꯦꯇꯤꯚ ꯁ꯭ꯀꯤꯜ ꯄꯨꯊꯣꯛꯇꯨꯅ ꯃꯁꯥꯅ ꯁꯥꯔꯚꯤꯁ ꯇꯧꯔꯤꯕ ꯗꯤꯄꯥꯔꯠꯃꯦꯟꯠ ꯑꯗꯨꯒꯤ ꯃꯤꯡꯆꯠ ꯄꯨꯔꯛꯅꯅꯕ ꯍꯣꯠꯅꯅꯤꯡꯕ ꯉꯥꯛꯇꯅꯤ꯫ ꯏꯟꯗꯤꯌꯟ ꯔꯦꯜꯋꯦꯁ ꯕꯣꯔꯗ ꯑꯃꯗꯤ ꯀꯣꯔꯄꯣꯔꯦꯁꯟ ꯀꯌꯥꯗꯁꯨ ꯇꯉꯥꯏ ꯐꯗꯅ ꯔꯤ-ꯑꯦꯡꯒꯦꯖ ꯇꯧꯕ ꯌꯥꯎꯏ꯫ ꯑꯗꯨꯕꯨ ꯑꯌꯥꯝꯕꯅ ꯆꯍꯤ 2ꯗꯒꯤ ꯍꯦꯟꯅꯗꯦ꯫ ꯑꯗꯨꯕꯨ ꯃꯅꯤꯄꯨꯔꯗꯗꯤ ꯆꯤꯐ ꯏꯟꯖꯤꯅꯤꯌꯔ ꯀꯌꯥ, ꯗꯥꯏꯔꯦꯛꯇꯔ ꯀꯌꯥ ꯆꯍꯤ ꯀꯌꯥ ꯍꯟꯖꯤꯟ ꯍꯟꯖꯤꯟ ꯑꯦꯛꯁꯇꯦꯟꯁꯟ ꯇꯧꯗꯨꯅ ꯔꯤ-ꯑꯦꯡꯒꯦꯖ ꯇꯧꯅꯔꯤ꯫ ꯔꯤ-ꯑꯦꯡꯒꯦꯖꯀꯤ ꯊꯕꯛ ꯑꯁꯤ ꯇꯧꯕꯤꯗ꯭ꯔꯕꯗꯤ ꯗꯤꯄꯥꯔꯠꯃꯦꯟꯠꯗꯒꯤ ꯑꯥꯎꯠꯁ꯭ꯇꯦꯟꯗꯤꯡ ꯁꯥꯔꯚꯤꯁ ꯐꯪꯂꯣꯏꯗꯕꯒꯤ ꯃꯔꯝ ꯂꯩꯇꯦ꯫ ꯔꯤ-ꯑꯦꯡꯒꯦꯖꯅ ꯗꯤꯄꯥꯔꯠꯃꯦꯟꯠ ꯑꯌꯥꯝꯕ ꯑꯅꯝ ꯑꯍꯥ ꯆꯨꯕꯒꯨꯝ ꯇꯧꯔꯤꯕꯁꯤ ꯆꯤꯐ ꯃꯤꯅꯤꯁꯇꯔꯅ ꯀꯣꯛꯍꯟꯕꯤꯅꯕ ꯍꯣꯠꯅꯕ ꯆꯨꯝꯒꯅꯤ ꯍꯥꯏꯅꯁꯨ ꯐꯣꯡꯗꯣꯔꯛꯂꯤ꯫ ꯔꯤ-ꯑꯦꯡꯒꯦꯖ ꯇꯧꯔꯒ ꯊꯕꯛ ꯄꯨꯍꯟꯗꯨꯅ ꯂꯩ ꯍꯥꯏꯅ ꯐꯣꯡꯗꯣꯔꯛꯂꯤꯕꯗꯤ ꯋꯥꯇꯔ ꯔꯤꯁꯣꯔꯁꯦꯁ ꯗꯤꯄꯥꯔꯠꯃꯦꯟꯠꯇ ꯆꯤꯐ ꯏꯟꯖꯤꯅꯤꯌꯔ ꯑꯣꯏꯅ ꯖꯤ ꯔꯣꯕꯤꯟꯗ꯭ꯔꯣ ꯁꯔꯃ ꯆꯍꯤ 4 ꯍꯦꯟꯅ ꯑꯦꯛꯁꯇꯦꯟ ꯇꯧꯕ, MSPCLꯒꯤ MD ꯄꯣꯁ ꯑꯃꯗꯤ ꯃꯦꯗꯤꯀꯦꯜ ꯗꯤꯄꯥꯔꯠꯃꯦꯟꯠꯀꯤ ꯗꯥꯏꯔꯦꯛꯇꯔ ꯄꯣꯁꯅꯆꯤꯡꯕ ꯑꯁꯤ ꯃꯈꯥ ꯇꯥꯅ ꯔꯤ-ꯑꯦꯡꯒꯦꯖ ꯇꯧꯗꯨꯅ ꯊꯕꯛ ꯄꯨꯍꯟꯕꯒꯤ ꯆꯠꯅꯕꯤ ꯑꯃ ꯂꯩꯔꯤꯕꯁꯤ ꯃꯨꯊꯠꯄꯅ ꯈ꯭ꯋꯥꯏꯗꯒꯤ ꯑꯆꯨꯝꯕ ꯈꯣꯡꯊꯥꯡ ꯑꯣꯏꯒꯅꯤ ꯍꯥꯏꯅꯁꯨ ꯐꯣꯡꯗꯣꯛꯅꯔꯛꯂꯤ꯫ ꯁꯦꯈ ꯅꯨꯔꯨꯜ ꯍꯁꯟ ꯍꯦꯜꯊ ꯄ꯭ꯔꯣꯇꯦꯛꯁꯟ ꯃꯤꯁꯟꯒꯤ ꯃꯈꯥꯗ ꯃꯤꯑꯣꯏ ꯀꯌꯥꯅ ꯀꯥꯟꯅꯕ ꯐꯪꯕ ꯍꯧꯔꯦ꯫ ꯃꯃꯥꯡ ꯊꯥꯗ ꯀꯦꯇ꯭ꯔꯤꯒꯥꯎ ACꯒꯤ MLA Sheikh Nurul ꯍꯁꯟꯅ ꯍꯧꯗꯣꯛꯈꯤꯕ ꯁꯦꯈ ꯅꯨꯔꯨꯜ ꯍꯁꯟ ꯍꯦꯜꯊ ꯄ꯭ꯔꯣꯇꯦꯛꯁꯟ ꯃꯤꯁꯟꯒꯤ ꯃꯈꯥꯗ ꯇꯣꯉꯥꯟ ꯇꯣꯉꯥꯟꯕ ꯃꯤꯑꯣꯏ ꯀꯌꯥꯅ ꯀꯥꯟꯅꯕ ꯐꯪꯕ ꯍꯧꯔꯦ꯫ ꯃꯤꯁꯟ ꯑꯁꯤꯒꯤ ꯃꯈꯥꯗ ꯑꯣꯄꯔꯦꯁꯟ ꯇꯧꯗꯨꯅ ꯀꯥꯟꯅꯕ ꯐꯪꯂꯕ ꯈꯦꯇ꯭ꯔꯤ ꯕꯦꯡꯒꯨꯟ ꯑꯋꯥꯡ ꯂꯩꯀꯥꯏꯗꯒꯤ MD ꯏꯕꯣꯆꯥ, ꯆꯍꯤ 65ꯅ MLA Sheikh Nurul ꯍꯁꯟꯕꯨ ꯊꯥꯒꯠꯄ ꯐꯣꯡꯗꯣꯔꯛꯂꯤ꯫ MD ꯏꯕꯣꯆꯥꯅ ꯍꯥꯏ, ꯃꯍꯥꯛ ꯒꯣꯜ ꯕ꯭ꯂꯦꯗꯔꯗ ꯅꯨꯡ ꯂꯩꯗꯨꯅ ꯃꯇꯝ ꯀꯨꯏꯅꯗꯒꯤ ꯑꯋꯥꯕ ꯃꯥꯌꯣꯛꯅꯗꯨꯅ ꯂꯥꯛꯈꯤꯕꯅꯤ꯫ ꯑꯗꯨꯕꯨ ꯀꯦꯟꯗ꯭ꯔ ꯑꯁꯤꯒꯤ MLA Sheikh Nurul ꯍꯁꯟꯒꯤ ꯁꯦꯈ ꯅꯨꯔꯨꯜ ꯍꯁꯟ ꯍꯦꯜꯊ ꯄ꯭ꯔꯣꯇꯦꯛꯁꯟ ꯃꯤꯁꯟꯒꯤ ꯃꯈꯥꯗ ꯑꯣꯄꯔꯦꯁꯟ ꯇꯧꯕꯤꯗꯨꯅ ꯑꯋꯥꯕ ꯄꯨꯝꯅꯃꯛ ꯀꯣꯛꯍꯟꯕꯤꯔꯦ꯫ ꯃꯁꯤꯒꯤꯗꯃꯛ MLA Sheikh Nurul ꯍꯁꯟꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯔꯛꯂꯤ꯫ ꯂꯣꯏꯅꯅ MLAꯒꯤ ꯇꯨꯡꯒꯤ ꯄꯨꯟꯁꯤꯗ ꯅꯨꯡꯉꯥꯏ ꯌꯥꯏꯐꯅ ꯃꯤꯌꯥꯝꯒꯤ ꯁꯦꯕꯥ ꯃꯇꯣꯜ ꯂꯣꯝꯅ ꯇꯧꯕ ꯉꯝꯕ ꯑꯣꯏꯕꯤꯌꯨ ꯍꯥꯏꯅꯁꯨ ꯕꯣꯔ ꯄꯤꯔꯛꯈꯤ꯫ ꯁꯦꯈ ꯅꯨꯔꯨꯜ ꯍꯁꯟ, ꯍꯦꯜꯊ ꯄ꯭ꯔꯣꯇꯦꯛꯁꯟ ꯃꯤꯁꯟ ꯑꯁꯤꯒꯤ ꯏꯟꯆꯥꯔꯖ ꯑꯣꯏꯅ ꯂꯩꯕꯤꯔꯤꯕ ꯅꯥꯋꯔ ꯗꯤꯅꯦꯁꯅ ꯍꯥꯏꯈꯤ ꯃꯗꯨꯗꯤ ꯈꯦꯇ꯭ꯔꯤꯒꯥꯎ ACꯒꯤ MLA Sheikh Nurul Hasan health protection mission ꯑꯁꯤ ꯃꯤꯌꯥꯝꯒꯤꯗꯃꯛ ꯍꯧꯗꯣꯛꯄꯅꯤ, ꯃꯤꯌꯥꯝꯅꯁꯨ ꯈꯨꯗꯣꯡꯆꯥꯕ ꯑꯁꯤ ꯂꯧꯕꯤꯌꯨ꯫ ꯀꯦꯟꯗ꯭ꯔ ꯑꯁꯤꯗ ꯂꯩꯔꯤꯕ ꯃꯤꯄꯨꯝ ꯈꯨꯗꯤꯡꯃꯛꯅ ꯏꯁꯥ ꯏꯁꯥꯒꯤ ꯍꯦꯜꯊ ꯄ꯭ꯔꯣꯇꯦꯛꯁꯟ ꯃꯤꯁꯟ ꯑꯁꯤꯒꯤ ꯀꯥꯔꯗ ꯑꯃꯃꯝ ꯄꯥꯏꯕꯤꯗꯨꯅ ꯈꯨꯗꯣꯡꯆꯥꯕ ꯑꯁꯤ ꯂꯧꯕꯤꯌꯨ ꯍꯥꯏꯈꯤ꯫ ꯃꯥꯡꯈꯤꯕ ꯃꯅꯤꯄꯨꯔ ꯃꯆꯥ ꯑꯥꯔꯃꯤ ꯖꯋꯥꯟ ꯄꯟꯖꯥꯕ ꯕꯣꯔꯗꯔ ꯃꯌꯥꯗ ꯑꯁꯤꯕ ꯍꯛꯆꯥꯡ ꯑꯣꯏꯅ ꯐꯪꯂꯦ꯫ ꯃꯅꯤꯄꯨꯔꯒꯤ ꯁꯦꯅꯥꯄꯇꯤ ꯗꯤꯁꯇ꯭ꯔꯤꯛꯀꯤ ꯃꯥꯎꯗ ꯂꯩꯕ ꯏꯟꯗꯤꯌꯟ ꯑꯥꯔꯃꯤꯒꯤ ꯅꯥꯒꯥ ꯔꯦꯖꯤꯃꯦꯟꯠꯇ ꯑꯥꯔꯃꯤ ꯖꯋꯥꯟ ꯑꯣꯏꯅ ꯊꯕꯛ ꯇꯧꯔꯤꯕ ꯃꯅꯤꯄꯨꯔꯤ ꯃꯆꯥ ꯃꯥꯎꯒꯤ ꯀꯤꯔꯖꯤꯐꯤ ꯚꯤꯂꯦꯖꯗꯒꯤ L ꯀꯣꯃꯨꯎ, ꯆꯍꯤ 31 ꯁꯨꯔꯕ ꯃꯤꯑꯣꯏ ꯑꯁꯤ ꯃꯇꯝ ꯈꯔꯒꯤ ꯁꯨꯇꯤ ꯐꯪꯗꯨꯅ ꯍꯧꯈꯤꯕ ꯖꯨꯟ 7ꯇꯒꯤ ꯃꯍꯥꯛꯀꯤ ꯄꯣꯁꯇꯤꯡ ꯃꯐꯝ ꯑꯣꯏꯔꯤꯕ ꯖꯝꯃꯨ ꯑꯦꯟ ꯀꯥꯁꯃꯤꯔꯒꯤ ꯂꯦꯍ ꯂꯗꯥꯈꯇꯒꯤ train number 22318 SD AS ꯍꯝꯁꯐꯔ ꯇꯣꯡꯗꯨꯅ ꯗꯤꯜꯂꯤ ꯇꯝꯅ ꯊꯣꯔꯛꯄꯗ ꯗꯤꯜꯂꯤ ꯌꯧꯗ꯭ꯔꯤꯉꯩꯗ ꯃꯐꯝ ꯈꯪꯗꯅ ꯃꯥꯡꯈ꯭ꯔꯦ ꯍꯥꯏꯔꯤ꯫ ꯃꯐꯝ ꯈꯪꯗꯅ ꯃꯥꯡꯈ꯭ꯔꯕ ꯑꯥꯔꯃꯤ ꯖꯋꯥꯟ ꯑꯁꯤ ꯌꯥꯝꯅ ꯆꯤꯡꯅꯅꯤꯡꯉꯥꯏ ꯑꯣꯏꯕ ꯃꯑꯣꯡꯗ ꯄꯟꯖꯥꯕꯀꯤ ꯕꯣꯔꯗꯔ ꯑꯣꯏꯔꯤꯕ ꯖꯂꯟꯙꯔ ꯑꯃꯗꯤ ꯂꯨꯙꯤꯌꯥꯅꯥꯒꯤ ꯃꯐꯝ ꯑꯃꯗꯒꯤ ꯑꯁꯤꯕ ꯍꯛꯆꯥꯡ ꯑꯣꯏꯅ ꯄꯟꯖꯥꯕ ꯄꯨꯂꯤꯁꯅ ꯐꯪꯂꯦ ꯍꯥꯏꯔꯤ꯫ ꯃꯍꯥꯛꯅ ꯖꯝꯃꯨ ꯑꯦꯟ ꯀꯥꯁꯃꯤꯔꯗꯒꯤ ꯇꯣꯡꯈꯤꯕ ꯇ꯭ꯔꯦꯟ ꯑꯗꯨ ꯖꯨꯟ 8ꯒꯤ ꯅꯨꯃꯤꯗꯥꯡ ꯋꯥꯏꯔꯝꯗ ꯗꯤꯜꯂꯤꯗ ꯌꯧꯒꯗꯕꯅꯤ ꯍꯥꯏꯔꯤ꯫ ꯃꯍꯥꯛ ꯃꯐꯝ ꯈꯪꯗꯅ ꯃꯥꯡꯈ꯭ꯔꯦ ꯍꯥꯏꯕꯁꯤ ꯇ꯭ꯔꯦꯟ ꯑꯗꯨꯒꯤ ꯇꯣꯉꯥꯟ ꯇꯣꯉꯥꯟꯕ ꯀꯝꯄꯥꯔꯠꯃꯦꯟꯠꯇ ꯇꯣꯡꯃꯤꯟꯅꯔꯒ ꯖꯝꯃꯨ ꯑꯦꯟ ꯀꯥꯁꯃꯤꯔꯗꯒꯤ ꯗꯤꯜꯂꯤ ꯇꯝꯅ ꯊꯣꯛꯃꯤꯟꯅꯔꯛꯈꯤꯕ ꯃꯔꯨꯞ ꯃꯄꯥꯡꯁꯤꯡꯅ ꯈꯪꯍꯜꯂꯛꯈꯤꯕꯅꯤ꯫ ꯃꯔꯨꯞ ꯃꯄꯥꯡꯁꯤꯡꯅ ꯈꯪꯂꯛꯈꯤꯕꯅꯤ꯫ ꯂꯣꯏꯅꯅ ꯖꯨꯟ 8ꯒꯤ ꯑꯌꯨꯛ ꯄꯨꯡ 10ꯗꯒꯤ 11 ꯐꯥꯎꯕꯗꯁꯨ ꯂꯩꯈꯤꯗ꯭ꯔꯕ ꯃꯤꯑꯣꯏ ꯑꯁꯤꯒꯤ ꯅꯨꯄꯤꯒ ꯇꯦꯂꯤꯐꯣꯟꯗ ꯋꯥꯔꯤ ꯁꯥꯟꯅꯔꯝꯃꯤ ꯍꯥꯏꯔꯤ꯫ ꯃꯅꯤꯄꯨꯔ ꯁ꯭ꯄꯣꯔꯠꯁꯀꯤ ꯂꯝꯗ ꯆꯥꯎꯈꯠꯅꯕ ꯁꯦꯟꯇꯔꯒꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ, ꯌꯨꯅꯤꯌꯟ ꯃꯤꯅꯤꯁꯇꯔ꯫ ꯅꯨꯃꯤꯠ 3ꯅꯤꯒꯤ ꯈꯣꯡꯆꯠꯀꯤ ꯃꯅꯨꯡ ꯆꯟꯅ ꯂꯥꯛꯈꯤꯕ ꯌꯨꯊ ꯑꯦꯐꯤꯌꯔꯁ ꯑꯦꯟ ꯁ꯭ꯄꯣꯔꯠꯁꯀꯤ ꯌꯨꯅꯤꯌꯟ ꯃꯤꯅꯤꯁꯇꯔ ꯑꯣꯐ ꯁ꯭ꯇꯦꯠ ꯅꯤꯁꯤꯊ ꯄ꯭ꯔꯃꯥꯅꯤꯛ ꯉꯁꯤ ꯇꯥꯛꯌꯦꯜꯗ ꯂꯩꯕ Sports Authority of India, SAI, North East Regional, NE Region Centre ꯏꯝꯐꯥꯜꯒꯤ ꯑꯦꯗꯃꯤꯅꯤꯁꯇ꯭ꯔꯦꯇꯤꯚ ꯕ꯭ꯂꯣꯛꯀꯤ ꯍꯣꯜꯗ ꯑꯣꯛꯈ꯭ꯔꯦ꯫ ꯊꯧꯔꯝ ꯑꯗꯨꯗ ꯌꯨꯅꯤꯌꯟ ꯃꯤꯅꯤꯁꯇꯔꯅ ꯍꯥꯏ, ꯂꯩꯕꯥꯛ ꯑꯁꯤꯒꯤ ꯑꯣꯏꯅ ꯁꯥꯟꯅ ꯈꯣꯠꯅꯕꯒꯤ ꯂꯝꯗ ꯉꯁꯤꯗꯤ ꯑꯍꯣꯡꯕ ꯀꯌꯥ ꯑꯃ ꯂꯥꯛꯂꯦ꯫ ꯑꯅꯧꯕ ꯃꯈꯜꯒꯤ ꯏꯀ꯭ꯋꯤꯞꯃꯦꯟꯠꯁꯤꯡ ꯌꯥꯎꯅ ꯏꯟꯐ꯭ꯔꯥꯁ꯭ꯇ꯭ꯔꯛꯆꯔꯁꯤꯡ ꯁꯦꯝꯒꯠꯇꯨꯅ ꯑꯐꯕ ꯁꯥꯟꯅꯔꯣꯏꯁꯤꯡ ꯄꯨꯊꯣꯛꯅꯅꯕ ꯀꯟꯅ ꯍꯣꯠꯅꯔꯤ꯫ ꯈꯦꯂꯣ ꯏꯟꯗꯤꯌꯥꯒꯤ ꯃꯈꯥꯗ ꯁꯥꯟꯅꯕꯨꯡ ꯀꯌꯥ ꯁꯦꯝꯒꯠꯂꯦ꯫ ꯑꯈꯟꯅꯕ ꯏꯀ꯭ꯋꯤꯞꯃꯦꯟꯠꯁꯤꯡ ꯀꯌꯥ ꯄꯤꯔꯤ꯫ ꯁ꯭ꯇꯦꯠ ꯑꯁꯤꯒꯤ ꯑꯣꯏꯅꯁꯨ ꯂꯩꯕꯥꯛ ꯑꯁꯤꯒꯤ ꯑꯆꯧꯕ ꯃꯥꯏ ꯄꯥꯛꯇꯨꯅ ꯉꯁꯤꯗꯤ ꯃꯥꯂꯦꯝꯅ ꯃꯁꯛ ꯈꯪꯂꯕ ꯁꯥꯟꯅꯔꯣꯏ ꯀꯌꯥ ꯃꯐꯝ ꯑꯁꯤꯗ ꯂꯩꯔꯤ꯫ ꯃꯁꯤꯒꯤꯗꯃꯛ ꯁ꯭ꯇꯦꯠ ꯑꯁꯤꯒꯤ ꯌꯥꯝꯅ ꯆꯥꯎꯊꯣꯛꯆꯅꯤꯡꯉꯥꯏ ꯑꯣꯏꯕ ꯑꯃꯅꯤ꯫ ꯂꯩꯕꯥꯛ ꯑꯁꯤꯒꯤ ꯁꯥꯟꯅꯔꯣꯏꯁꯤꯡꯅ ꯃꯥꯏ ꯄꯥꯛꯄ ꯑꯃꯗꯤ ꯃꯥꯏꯊꯤꯔꯕ ꯃꯇꯝꯗ ꯄ꯭ꯔꯥꯏꯝ ꯃꯤꯅꯤꯁꯇꯔ ꯃꯣꯗꯤꯅ ꯋꯥꯔꯤ ꯁꯥꯟꯅꯗꯨꯅ ꯃꯈꯣꯏꯕꯨ ꯄꯨꯛꯅꯤꯡ ꯊꯧꯒꯠꯄꯤꯕ ꯑꯁꯤꯃꯛ ꯃꯃꯥꯡꯗ ꯑꯃꯨꯛꯇ ꯇꯧꯈꯤꯗ꯭ꯔꯤꯕ ꯑꯃꯅꯤ꯫ ꯁ꯭ꯇꯦꯠ ꯑꯁꯤꯒꯤ ꯁꯥꯟꯅꯔꯣꯏꯁꯤꯡ, ꯀꯣꯆꯁꯤꯡ ꯑꯐꯕ ꯃꯐꯝ ꯀꯌꯥ ꯀꯜꯂꯛꯄ ꯑꯁꯤꯃꯛ ꯊꯥꯒꯠꯅꯤꯡꯉꯥꯏꯅꯤ꯫ ꯈꯦꯂꯣ ꯏꯟꯗꯤꯌꯥꯒꯤ ꯃꯈꯥꯗ ꯁ꯭ꯇꯦꯠ ꯑꯁꯤꯗ ꯁ꯭ꯄꯣꯔꯠꯁꯀꯤ ꯂꯝꯗ ꯍꯦꯟꯅ ꯆꯥꯎꯈꯠꯅꯅꯕ ꯍꯣꯠꯅꯕ ꯌꯥꯕ ꯍꯣꯠꯅꯒꯅꯤ ꯑꯃꯗꯤ ꯁ꯭ꯇꯦꯠ ꯂꯩꯉꯥꯛꯅ ꯊꯝꯂꯛꯄ ꯋꯥꯐꯝ ꯈꯨꯗꯤꯡꯃꯛ ꯁꯦꯟꯇꯔꯒꯤ ꯃꯥꯏꯀꯩꯗꯒꯤ ꯄꯥꯡꯕ ꯌꯥꯕ ꯃꯇꯦꯡ ꯈꯨꯗꯤꯡꯃꯛ ꯄꯥꯡꯅꯅꯕ ꯁꯦꯝ ꯁꯥꯔꯦ ꯍꯥꯏꯈꯤ꯫ ꯁꯥꯏ ꯅꯣꯔꯊ ꯏꯁ꯭ꯠ ꯔꯤꯖꯟ ꯏꯝꯐꯥꯜꯅ ꯁꯤꯟꯗꯨꯅ ꯌꯨꯅꯤꯌꯟ ꯃꯤꯅꯤꯁꯇꯔꯒꯤ ꯅꯨꯃꯤꯠ 3ꯅꯤ ꯈꯣꯡꯆꯠꯀꯤ ꯑꯣꯐꯤꯁꯤꯌꯦꯜ ꯈꯣꯡꯆꯠꯀꯤ ꯃꯅꯨꯡ ꯆꯟꯅ ꯄꯥꯡꯊꯣꯛꯈꯤꯕ ꯑꯣꯛꯄꯒꯤ ꯊꯧꯔꯝ ꯑꯗꯨꯗ ꯃꯤꯅꯤꯁꯇꯔꯅ ꯒꯔꯜꯁ ꯍꯣꯁꯇꯦꯜ ꯀꯝꯄ꯭ꯂꯦꯛꯁꯇ ꯎ ꯆꯥꯔꯥꯁꯤꯡ ꯊꯥꯈꯤ꯫ ꯇꯨꯡꯗ ꯌꯨꯅꯤꯌꯟ ꯃꯤꯅꯤꯁꯇꯔꯅ football turf, hockey, athletic, track and combined ꯑꯃꯗꯤ ꯑꯣꯜ MP4 ꯌꯥꯎꯅ ꯇꯣꯉꯥꯟ ꯇꯣꯉꯥꯟꯕ ꯃꯐꯝꯁꯤꯡꯒꯤ ꯍꯧꯖꯤꯛ ꯑꯣꯏꯔꯤꯕ ꯐꯤꯕꯝꯁꯤꯡ ꯌꯦꯡꯁꯤꯟꯈꯤ꯫ ꯁꯥꯏ NER centre ꯏꯝꯐꯥꯜꯒꯤ ꯗꯥꯏꯔꯦꯛꯇꯔ ꯐ꯭ꯔꯥꯟꯁꯤꯁ ꯃꯥꯋꯤꯟꯅ ꯄꯥꯋꯔ ꯄꯣꯏꯟꯠ ꯑꯃ ꯎꯠꯇꯨꯅ ꯁꯥꯏꯅ ꯍꯧꯖꯤꯛ ꯐꯥꯎꯕꯗ ꯂꯩꯔꯤꯕ ꯏꯟꯐ꯭ꯔꯥꯁ꯭ꯇ꯭ꯔꯛꯆꯔ ꯑꯃꯗꯤ ꯄꯤꯔꯤꯕ ꯈꯨꯗꯣꯡꯆꯥꯕꯁꯤꯡ ꯎꯠꯈꯤ꯫ ꯇꯨꯡꯗ ꯇꯣꯉꯥꯟ ꯇꯣꯉꯥꯟꯕ ꯏꯚꯦꯟꯠꯁꯤꯡꯗ ꯅꯦꯁꯅꯦꯜ ꯑꯦꯋꯥꯔꯗꯤ ꯑꯣꯏꯔꯛꯄ ꯌꯥꯏ ꯑꯣꯏꯔꯛꯄ ꯁꯥꯏ ꯀꯣꯆꯁꯤꯡ, ꯑꯦꯊꯂꯦꯠꯁꯤꯡꯗ ꯋꯥꯔꯤ ꯋꯥꯇꯥꯏ ꯁꯥꯈꯤ꯫ ꯗꯥꯏꯅꯥ ꯃꯌꯥꯡꯂꯝꯕꯝꯅ ꯅ꯭ꯌꯨ ꯗꯦꯜꯂꯤꯗꯒꯤ ꯃꯅꯤꯄꯨꯔ ꯐꯥꯎꯕ ꯆꯠꯀꯗꯕ ꯕꯥꯏꯛ ꯔꯦꯂꯤ ꯉꯁꯤꯗꯒꯤ ꯈꯣꯡꯁꯥꯟꯕ ꯍꯧꯈ꯭ꯔꯦ꯫ ꯏꯟꯇꯔꯅꯦꯁꯅꯦꯜ ꯃꯣꯗꯦꯜ ꯑꯃꯗꯤ ꯁꯣꯁꯤꯌꯦꯜ ꯑꯦꯛꯇꯤꯚꯤꯁ꯭ꯠ ꯗꯥꯏꯅꯥ ꯃꯌꯥꯡꯂꯝꯕꯝꯅ ꯅ꯭ꯌꯨ ꯗꯦꯜꯂꯤꯗꯒꯤ ꯍꯧꯗꯨꯅ ꯃꯅꯤꯄꯨꯔꯒꯤ ꯀꯦꯄꯤꯇꯦꯜ ꯏꯝꯐꯥꯜ ꯐꯥꯎꯕ ꯆꯠꯀꯗꯕ ꯕꯥꯏꯛ ꯔꯦꯂꯤ ꯉꯁꯤꯗꯒꯤ ꯈꯣꯡꯁꯥꯟꯕ ꯍꯧꯈ꯭ꯔꯦ꯫ ꯍꯥꯏꯔꯤꯕ ꯕꯥꯏꯛ ꯔꯦꯂꯤ ꯑꯁꯤ ꯏꯟꯗꯤꯌꯥ ꯒꯚꯔꯟꯃꯦꯟꯠ ꯑꯃꯗꯤ ASCNIMꯒꯤ ꯃꯔꯛꯇ ꯇꯦꯔꯤꯇꯣꯔꯤꯌꯦꯜ ꯂꯤꯃꯤꯠ ꯊꯝꯗꯨꯅ ꯁꯤꯖꯐꯥꯌꯔ ꯆꯠꯅꯍꯟꯅꯕ ꯇꯧꯅꯈꯤꯕ ꯑꯦꯒ꯭ꯔꯤꯃꯦꯟꯠ ꯑꯗꯨ ꯌꯥꯅꯤꯡꯗꯕ ꯐꯣꯡꯗꯣꯛꯇꯨꯅ ꯆꯪꯁꯤꯟꯈꯤꯕ ꯈꯣꯡꯖꯪꯗ ꯃꯊ꯭ꯋꯥꯏ ꯀꯠꯈ꯭ꯔꯕ ꯂꯩꯍꯥꯎ ꯑꯁꯤꯒꯤ ꯃꯄꯥꯔꯤ ꯃꯃꯣꯝꯁꯤꯡ ꯑꯗꯨꯕꯨ ꯅꯤꯡꯁꯤꯡꯕ ꯑꯃꯗꯤ ꯃꯥꯂꯦꯝ ꯄꯨꯝꯕꯗ ꯑꯃꯨꯛ ꯅꯧꯍꯧꯅꯅ ꯅꯤꯡꯁꯤꯡꯅꯅꯕ ꯄꯥꯟꯗꯝꯗ ꯆꯠꯈꯤꯕꯅꯤ꯫ ꯕꯥꯏꯛ ꯔꯦꯂꯤ ꯑꯁꯤꯅ ꯒ꯭ꯂꯣꯕꯦꯜ ꯄꯤꯁ, ꯂꯚ ꯑꯃꯗꯤ ꯕ꯭ꯔꯗꯔꯍꯨꯗꯅꯦꯁ ꯄꯨꯔꯛꯅꯅꯕꯒꯤ ꯄꯥꯎꯖꯦꯜꯁꯨ ꯄꯨꯔꯤ꯫ ꯁꯥꯟꯅꯕꯒꯤ ꯄꯥꯎ ꯑꯃꯗ, MC Mary ꯀꯣꯝ ꯃꯈꯣꯡꯗ ꯑꯁꯣꯛꯄ ꯅꯪꯗꯨꯅ ꯀꯃꯟꯋꯦꯜꯊ ꯒꯦꯝꯁꯀꯤ ꯇ꯭ꯔꯥꯌꯦꯜꯗꯒꯤ ꯋꯤꯊꯗ꯭ꯔꯣ ꯇꯧꯈ꯭ꯔꯦ꯫ ꯏꯟꯗꯤꯌꯥꯒꯤ ꯚꯦꯇꯔꯟ ꯕꯣꯛꯁꯔ MC Mary ꯀꯣꯝꯅ ꯃꯈꯣꯡꯗ ꯑꯁꯣꯛꯄ ꯅꯪꯈꯤꯕꯗꯒꯤ ꯏꯔꯥꯏ ꯅꯨꯃꯤꯠꯇ ꯄꯥꯡꯊꯣꯛꯈꯤꯕ ꯃꯍꯥꯛꯀꯤ KG 48 ꯀꯥꯡꯂꯨꯞꯀꯤ ꯀꯃꯟꯋꯦꯜꯊ ꯒꯦꯝꯁ ꯇ꯭ꯔꯥꯌꯦꯜꯗꯒꯤ ꯋꯤꯊꯗ꯭ꯔꯣ ꯇꯧꯈ꯭ꯔꯦ꯫ ꯋꯥꯔꯜꯗ ꯆꯦꯝꯄꯤꯌꯟ ꯇꯔꯨꯛꯂꯛ ꯑꯣꯏꯈ꯭ꯔꯕ ꯃꯦꯔꯤ ꯀꯣꯝꯅ KG 48 ꯀꯥꯡꯂꯨꯞꯀꯤ ꯁꯦꯃꯤꯐꯥꯏꯅꯦꯜ ꯑꯍꯥꯟꯕ ꯔꯥꯎꯟꯗ ꯑꯁꯣꯛꯄ ꯅꯪꯈꯤꯕꯗꯒꯤ ꯍꯔꯤꯌꯥꯅꯥꯒꯤ ꯅꯤꯇꯨꯅ ꯅ꯭ꯌꯨ ꯗꯦꯜꯂꯤꯒꯤ ꯏꯟꯗꯤꯔꯥ ꯒꯥꯟꯙꯤ ꯏꯟꯇꯔꯅꯦꯁꯅꯦꯜ ꯁ꯭ꯇꯦꯗꯤꯌꯝꯗ ꯄꯥꯡꯊꯣꯛꯈꯤꯕ ꯀꯃꯟꯋꯦꯜꯊ ꯒꯦꯝꯁ ꯇ꯭ꯔꯥꯌꯦꯜ ꯑꯗꯨꯒꯤ ꯐꯥꯏꯅꯦꯜ ꯆꯪꯈꯤ꯫ ꯀꯨꯝꯖꯥ 2018ꯒꯤ ꯑꯁꯇ꯭ꯔꯦꯂꯤꯌꯥꯅ ꯌꯨꯝꯕꯨ ꯑꯣꯏꯗꯨꯅ ꯒꯣꯜꯗ ꯀꯣꯁꯇ ꯄꯥꯡꯊꯣꯛꯈꯤꯕ ꯀꯃꯟꯋꯦꯜꯊ ꯒꯦꯝꯁꯇ ꯒꯣꯜꯗ ꯃꯦꯗꯜ ꯂꯧꯈꯤꯕ ꯃꯦꯔꯤ ꯀꯣꯝꯅ ꯕꯥꯎꯠ ꯑꯗꯨꯒꯤ ꯑꯍꯥꯟꯕ ꯔꯥꯎꯟꯗ ꯔꯤꯡ ꯃꯅꯨꯡꯗ ꯇꯨꯈꯤꯕꯒ ꯂꯣꯏꯅꯅ ꯃꯁꯥꯒꯤ ꯆꯍꯤ 39 ꯁꯨꯔꯕ ꯚꯦꯇꯔꯟ ꯑꯗꯨꯅ ꯃꯈꯥ ꯇꯥꯅ ꯁꯥꯟꯅꯅꯕ ꯍꯣꯠꯅꯈ꯭ꯔꯕꯁꯨ ꯕꯦꯂꯦꯟꯁ ꯊꯝꯅꯅꯕ ꯍꯣꯠꯅꯕꯗ ꯈꯨꯗꯣꯡꯆꯥꯗꯕ ꯃꯥꯌꯣꯛꯅꯈꯤ꯫ ꯃꯦꯔꯤ ꯀꯣꯝꯕꯨ ꯔꯤꯡ ꯃꯅꯨꯡꯗꯒꯤ ꯄꯨꯊꯣꯛꯈꯤꯕꯒ ꯂꯣꯏꯅꯅ ꯅꯤꯇꯨꯅ ꯔꯦꯐ꯭ꯔꯤ ꯁ꯭ꯇꯣꯟꯁ ꯗꯤ ꯀꯦꯟꯇꯦꯁꯇ ꯃꯥꯏ ꯄꯥꯛꯂꯦ ꯍꯥꯏꯅ ꯔꯦꯐ꯭ꯔꯤꯅ ꯂꯥꯎꯊꯣꯛꯈꯤ꯫ ꯃꯦꯔꯤ ꯀꯣꯝꯕꯨ ꯁ꯭ꯀꯦꯜ ꯂꯧꯅꯅꯕ ꯍꯣꯁꯄꯤꯇꯥꯜꯗ ꯄꯨꯈ꯭ꯔꯦ꯫ ꯏꯟꯗꯤꯌꯥꯒꯤ ꯈ꯭ꯋꯥꯏꯗꯒꯤ ꯃꯥꯏ ꯄꯥꯛꯄꯤ ꯅꯨꯄꯤ ꯕꯣꯛꯁꯔ ꯑꯣꯏꯅ ꯂꯩꯔꯤꯕꯤ ꯃꯦꯔꯤ ꯀꯣꯝꯅ ꯃꯊꯪ ꯊꯥꯒꯤ ꯕꯔꯃꯤꯡꯍꯦꯝꯗ ꯄꯥꯡꯊꯣꯛꯀꯗꯕ ꯀꯃꯟꯋꯦꯜꯊ ꯒꯦꯝꯁꯇ ꯑꯈꯟꯅꯕ ꯃꯤꯠꯌꯦꯡ ꯆꯪꯅꯅꯕꯒꯤꯗꯃꯛ ꯋꯥꯔꯜꯗ ꯆꯦꯝꯄꯤꯌꯟꯁ ꯑꯃꯗꯤ ꯑꯦꯁꯤꯌꯥꯟ ꯒꯦꯝꯁꯇꯒꯤ ꯋꯤꯗ꯭ꯔꯣ ꯇꯧꯈꯤꯕꯅꯤ꯫ ꯑꯇꯣꯞꯄ ꯏꯗꯤꯇꯣꯔꯤꯌꯦꯜꯒꯤ ꯀꯂꯝ ꯑꯃꯗ, ꯁꯔꯛ ꯀꯣꯏꯂꯥꯁ ꯃꯊꯛꯇ ꯄꯨꯈ꯭ꯔꯤ ꯁꯥꯅ ꯏꯁꯤꯡ ꯇꯨꯡꯍꯟꯕ ꯏꯟꯖꯤꯅꯤꯌꯔ ꯑꯃꯗꯤ ꯊꯤꯀꯥꯗꯥꯔ ꯑꯥꯏꯟꯒꯤ ꯑꯣꯏꯕ ꯑꯦꯛꯁꯟ ꯂꯧꯈꯠꯐꯝ ꯊꯣꯛꯏ꯫ ꯃꯅꯤꯄꯨꯔ ꯃꯤꯌꯥꯝꯅ ꯆꯠꯊꯣꯛ ꯆꯠꯁꯤꯟ ꯇꯧꯔꯤꯕ ꯃꯔꯨꯑꯣꯏꯕ ꯂꯝꯕꯤꯁꯤꯡ ꯍꯥꯏꯕꯗꯤ ꯅꯦꯁꯅꯦꯜ ꯍꯥꯏꯋꯦ, ꯁ꯭ꯇꯦꯠ ꯍꯥꯏꯋꯦ ꯑꯃꯗꯤ ꯏꯟꯇꯔ ꯚꯤꯂꯦꯖ ꯔꯣꯗꯅꯆꯤꯡꯕ ꯁꯦꯝ ꯁꯥꯕꯒꯤ ꯊꯕꯛ ꯆꯠꯊꯕꯗ ꯅꯤꯌꯝ ꯆꯨꯝꯅ ꯊꯕꯛ ꯇꯧꯗꯦ ꯍꯥꯏꯕꯒꯤ ꯃꯌꯦꯛ ꯁꯦꯡꯕ ꯈꯨꯗꯝ ꯑꯁꯤ ꯅꯣꯡꯖꯨ ꯊꯥ ꯌꯧꯔꯛꯄ ꯃꯇꯝꯗ ꯌꯥꯝꯅ ꯂꯥꯏꯅ ꯈꯪꯕ ꯉꯝꯃꯤ꯫ ꯅꯣꯡꯖꯨ ꯊꯥ ꯌꯧꯔꯛꯄ ꯃꯇꯝꯗ ꯃꯊꯛꯇ ꯄꯟꯈ꯭ꯔꯤꯕ ꯂꯝꯕꯤꯁꯤꯡ ꯑꯁꯤꯒꯤ ꯃꯐꯝ ꯀꯌꯥꯗ ꯄꯨꯈ꯭ꯔꯤ ꯁꯥꯗꯨꯅ ꯏꯁꯤꯡ ꯇꯨꯡꯁꯤꯟꯗꯨꯅ ꯂꯩꯕꯗꯒꯤ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡꯆꯥꯗꯕ ꯀꯌꯥ ꯃꯥꯌꯣꯛꯅꯩ꯫ ꯂꯣꯏꯅꯅ ꯑꯦꯛꯁꯤꯗꯦꯟꯠꯅꯆꯤꯡꯕ ꯊꯣꯛꯇꯨꯅ ꯃꯤꯑꯣꯏ ꯀꯌꯥ ꯑꯁꯣꯛ ꯑꯄꯟ ꯅꯪꯍꯜꯂꯤ꯫ ꯃꯤꯌꯥꯝꯅ ꯆꯠꯅꯔꯤꯕ ꯅꯦꯁꯅꯦꯜ ꯍꯥꯏꯋꯦ, ꯁ꯭ꯇꯦꯠ ꯍꯥꯏꯋꯦ ꯑꯃꯗꯤ IVRꯅꯆꯤꯡꯕ ꯂꯝꯕꯤꯒꯤ ꯁꯔꯛꯇ ꯄꯨꯈ꯭ꯔꯤ ꯁꯥꯅ ꯏꯁꯤꯡ ꯇꯨꯡꯁꯤꯟꯗꯨꯅ ꯂꯩꯔꯤꯕ ꯑꯁꯤ ꯂꯝꯕꯤ ꯁꯦꯝꯕꯒꯤ ꯊꯕꯛꯇ ꯑꯆꯧꯕ ꯗꯥꯏꯇ ꯂꯧꯗꯨꯅ ꯌꯦꯡꯁꯤꯜꯂꯤꯕ ꯃꯔꯤ ꯂꯩꯅꯕ SO, engineer ꯑꯃꯗꯤ ꯂꯝꯕꯤ ꯑꯗꯨꯕꯨ ꯁꯦꯝ ꯁꯥꯕꯒꯤ ꯊꯕꯛ ꯇꯧꯔꯤꯕ ꯊꯤꯀꯥꯗꯥꯔꯁꯤꯡꯒꯤ ꯑꯆꯧꯕ ꯑꯁꯣꯏꯕꯅꯤ꯫ ꯂꯝꯕꯤ ꯁꯦꯝꯕꯒꯤ ꯊꯕꯛ ꯇꯧꯔꯤꯕ ꯊꯤꯀꯥꯗꯥꯔꯅ ꯁꯦꯟꯗꯣꯡ ꯌꯥꯝꯅ ꯐꯪꯅꯅꯕ ꯍꯣꯠꯅꯕꯗ ꯀ꯭ꯋꯥꯂꯤꯇꯤ ꯀꯟꯇ꯭ꯔꯣꯜ ꯇꯧꯗꯨꯅ ꯑꯃꯗꯤ ꯅꯤꯌꯝ ꯆꯨꯝꯅ ꯂꯝꯕꯤ ꯁꯦꯝꯕꯒꯤ ꯊꯕꯛ ꯇꯧꯗꯕꯒꯤ ꯃꯍꯩꯅ ꯂꯝꯕꯤ ꯀꯣꯏꯂꯥꯁ ꯊꯥꯕ ꯂꯣꯏꯔꯒ ꯂꯝꯕꯤꯒꯤ ꯁꯔꯨꯛ ꯀꯌꯥꯗ ꯄꯨꯈ꯭ꯔꯤ ꯁꯥꯅ ꯏꯁꯤꯡ ꯇꯨꯡꯕꯅꯤ꯫ ꯑꯗꯨꯒ ꯊꯤꯀꯥꯗꯥꯔꯅ ꯁꯤꯟꯃꯤꯁꯤꯡ ꯅꯦꯛꯇꯨꯅ ꯂꯝꯕꯤ ꯁꯦꯝꯕꯒꯤ ꯊꯕꯛ ꯇꯧꯕ ꯃꯇꯝꯗ ꯅꯤꯌꯝ ꯆꯨꯝꯅ ꯀ꯭ꯋꯥꯂꯤꯇꯤ ꯀꯟꯇ꯭ꯔꯣꯜ ꯇꯧꯅ ꯁꯦꯝꯂꯤꯕ꯭ꯔꯥ ꯍꯥꯏꯕꯗꯨ ꯃꯔꯤ ꯂꯩꯅꯕ ꯂꯩꯉꯥꯛꯀꯤ ꯏꯟꯖꯤꯅꯤꯌꯔ, SO ꯑꯃꯗꯤ ꯔꯣꯗ ꯃꯣꯍꯣꯔꯤꯅꯆꯤꯡꯕꯁꯤꯡꯅ ꯌꯦꯡꯁꯤꯟꯗꯨꯅ ꯅꯤꯌꯝ ꯆꯨꯝꯅ ꯂꯝꯕꯤ ꯁꯦꯝꯕꯒꯤ ꯊꯕꯛ ꯇꯧꯍꯟꯗꯕꯗꯒꯤꯅꯤ꯫ ꯑꯁꯣꯝꯗ ꯌꯦꯡꯁꯤꯟꯐꯝ ꯊꯣꯛꯄ ꯃꯔꯤ ꯂꯩꯅꯕ ꯏꯟꯖꯤꯅꯤꯌꯔꯁꯤꯡꯅ ꯌꯦꯡꯁꯤꯟꯗꯅ ꯊꯤꯀꯥꯗꯥꯔꯗ ꯐ꯭ꯔꯤ ꯊꯥꯗꯣꯛꯇꯨꯅ ꯊꯕꯛ ꯁꯨꯍꯟꯕꯗꯒꯤ ꯊꯤꯀꯥꯗꯥꯔꯅ ꯁꯦꯟꯗꯣꯡ ꯐꯪꯅꯅꯕ ꯂꯝꯕꯤ ꯁꯦꯝꯕꯒꯤ ꯊꯕꯛ ꯆꯠꯊꯔꯛꯄꯗꯒꯤ ꯂꯝꯕꯤ ꯃꯌꯥꯏꯗ ꯄꯨꯈ꯭ꯔꯤ ꯁꯥꯅ ꯏꯁꯤꯡ ꯇꯨꯡꯕꯒꯤ ꯃꯔꯝꯅꯤ꯫ ꯑꯗꯨꯒ ꯀꯣꯏꯂꯥꯁ ꯊꯥꯕ ꯂꯝꯕꯤꯗ ꯅꯣꯡ ꯇꯥꯔꯛꯄꯗ ꯏꯁꯤꯡ ꯆꯦꯟꯊꯐꯝ ꯑꯣꯏꯅꯅꯕ ꯂꯝꯕꯤꯒꯤ ꯅꯥꯛ ꯌꯦꯠꯇ ꯁꯦꯝꯂꯤꯕ ꯅꯥꯂꯥꯁꯤꯡꯅ ꯀꯣꯏꯂꯥꯁ ꯊꯥꯕ ꯂꯝꯕꯤꯗꯒꯤ ꯍꯦꯟꯅ ꯋꯥꯡꯈꯠꯇꯨꯅ ꯁꯦꯝꯕꯒꯤ ꯊꯕꯛ ꯆꯠꯊꯩ꯫ ꯃꯗꯨꯅ ꯅꯣꯡ ꯇꯥꯔꯛꯄ ꯃꯇꯝꯗ ꯂꯝꯕꯤꯒꯤ ꯅꯥꯛ ꯌꯦꯠꯇ ꯁꯦꯝꯂꯤꯕ ꯅꯥꯂꯥꯗ ꯏꯁꯤꯡ ꯆꯦꯟꯊꯕ ꯉꯝꯗꯕꯗꯒꯤ ꯂꯝꯕꯤ ꯃꯌꯥꯏꯗ ꯏꯁꯤꯡ ꯇꯨꯡꯁꯤꯟꯗꯨꯅ ꯂꯩꯕꯒꯤ ꯃꯔꯝꯁꯨ ꯑꯣꯏꯍꯜꯂꯤ꯫ ꯃꯗꯨꯅ ꯂꯝꯕꯤ ꯀꯣꯏꯂꯥꯁ ꯊꯥꯕ ꯑꯃꯗꯤ ꯅꯥꯂꯥ ꯁꯦꯝꯕ ꯃꯇꯝꯗꯁꯨ ꯅꯤꯌꯝ ꯆꯨꯝꯅ ꯁꯦꯝꯕꯒꯤ ꯊꯕꯛ ꯇꯧꯗꯕꯗꯒꯤ ꯅꯥꯂꯥꯗ ꯏꯁꯤꯡ ꯆꯦꯟꯊꯕ ꯉꯝꯗꯕꯗꯒꯤ ꯃꯇꯝ ꯀꯨꯏꯅ ꯀꯣꯏꯂꯥꯁ ꯃꯌꯥꯏꯗ ꯄꯨꯈ꯭ꯔꯤ ꯁꯥꯗꯨꯅ ꯏꯁꯤꯡ ꯇꯨꯡꯁꯤꯟꯕꯒꯤ ꯃꯔꯝ ꯑꯣꯏꯕꯅꯤ꯫ ꯃꯗꯨꯅ ꯁꯔꯛ ꯃꯌꯥꯏꯗ ꯄꯨꯈ꯭ꯔꯤ ꯁꯥꯅ ꯏꯁꯤꯡ ꯇꯨꯡꯁꯤꯜꯂꯤꯕ ꯂꯝꯕꯤꯁꯤꯡ ꯑꯁꯤ ꯄꯕ꯭ꯂꯤꯛ ꯋꯥꯔꯛꯁ ꯗꯤꯄꯥꯔꯠꯃꯦꯟꯠꯀꯤ ꯃꯔꯤ ꯂꯩꯅꯕ ꯀꯔꯝꯕ ꯏꯟꯖꯤꯅꯤꯌꯥꯔꯁꯤꯡꯒꯤ ꯃꯤꯠꯌꯦꯡ ꯃꯈꯥꯗ ꯀꯔꯝꯕ ꯊꯤꯀꯥꯗꯥꯔꯅ ꯁꯦꯝꯈꯤꯕꯅꯣ ꯍꯥꯏꯕꯗꯨ ꯃꯌꯦꯛ ꯁꯦꯡꯅ ꯂꯩꯔꯝꯒꯅꯤ꯫ ꯃꯗꯨꯅꯗꯤ ꯂꯝꯕꯤ ꯁꯦꯝꯕ ꯍꯩꯇꯕ, ꯂꯝꯕꯤ ꯃꯌꯥꯏꯗ ꯄꯨꯈ꯭ꯔꯤ ꯁꯥꯅ ꯏꯁꯤꯡ ꯇꯨꯡꯁꯤꯜꯍꯟꯕ, ꯂꯣꯏꯅꯅ ꯂꯝꯕꯤꯒꯤ ꯅꯥꯛ ꯌꯦꯠꯇ ꯂꯩꯕ ꯅꯥꯂꯥꯅ ꯂꯝꯕꯤꯗꯒꯤ ꯋꯥꯡꯈꯠꯅ ꯁꯦꯝꯕꯒꯤ ꯊꯕꯛ ꯆꯠꯊꯈꯤꯕ ꯑꯁꯤꯗ ꯆꯦꯟꯅꯔꯤꯕ ꯃꯔꯤ ꯂꯩꯅꯕ ꯏꯟꯖꯤꯅꯤꯌꯥꯔꯁꯤꯡ ꯑꯃꯗꯤ ꯊꯕꯛ ꯑꯗꯨꯕꯨ ꯁꯨꯔꯤꯕ ꯊꯤꯀꯥꯗꯥꯔ ꯃꯁꯛ ꯃꯨꯟꯅ ꯈꯪꯂꯕꯅꯤꯅ ꯃꯈꯣꯏꯒꯤ ꯃꯊꯛꯇ ꯃꯅꯤꯄꯨꯔ ꯂꯩꯉꯥꯛꯅ ꯅꯤꯌꯝ ꯆꯨꯝꯅ ꯂꯝꯕꯤ ꯁꯦꯝꯗꯕꯒꯤꯗꯃꯛꯇ ꯑꯥꯏꯟꯒꯤ ꯑꯣꯏꯕ ꯊꯕꯛ ꯂꯧꯈꯠꯐꯝ ꯊꯣꯛꯏ꯫ ꯔꯤꯖꯥꯔꯚ ꯐꯣꯔꯦꯁ ꯑꯦꯔꯤꯌꯥ ꯑꯃꯗꯤ ꯄꯥꯠꯀꯤ ꯁꯔꯨꯛꯇ ꯅꯤꯌꯝ ꯂꯥꯟꯅ ꯄꯇꯥ ꯄꯤꯁꯤꯜꯂꯝꯕ ꯔꯦꯚꯤꯅ꯭ꯌꯨ ꯗꯤꯄꯥꯔꯠꯃꯦꯟꯠꯀꯤ ꯃꯔꯤ ꯂꯩꯅꯕ ꯀꯔꯃꯆꯥꯔꯤ ꯀꯌꯥꯗꯤ ꯂꯩꯉꯥꯛꯅ ꯊꯕꯛꯇꯒꯤ ꯁꯁꯄꯦꯟ ꯇꯧꯗꯨꯅ ꯑꯥꯏꯟꯒꯤ ꯑꯣꯏꯕ ꯊꯕꯛ ꯂꯧꯈꯠꯄꯒꯤ ꯊꯕꯛ ꯆꯠꯊꯔꯤ꯫ ꯑꯗꯨꯅ ꯃꯁꯤꯒ ꯆꯞ ꯃꯥꯟꯅꯅ ꯃꯤꯌꯥꯝꯅ ꯆꯠꯅꯔꯤꯕ ꯂꯝꯕꯤ ꯁꯦꯝꯕꯗ ꯅꯤꯌꯝ ꯆꯨꯝꯅ ꯁꯦꯝꯗꯕꯗꯒꯤ ꯂꯝꯕꯤ ꯆꯠꯂꯤꯕ ꯃꯤꯌꯥꯝꯗ ꯑꯋꯥꯕ ꯅꯪꯍꯜꯂꯤꯕ ꯊꯤꯀꯥꯗꯥꯔ ꯑꯃꯗꯤ ꯃꯔꯤ ꯂꯩꯅꯕ ꯏꯟꯖꯤꯅꯤꯌꯥꯔꯁꯤꯡꯒꯤ ꯃꯊꯛꯇ ꯂꯩꯉꯥꯛꯅ ꯑꯥꯏꯟꯒꯤ ꯑꯣꯏꯕ ꯊꯕꯛ ꯑꯃꯠꯇ ꯂꯧꯈꯠꯇꯅ ꯂꯩꯔꯤꯕ ꯑꯁꯤ ꯌꯥꯝꯅ ꯂꯥꯜꯂꯤ꯫ ꯃꯔꯝ ꯑꯗꯨꯅ ꯅꯤꯡꯊꯤꯅ ꯂꯝꯕꯤ ꯁꯦꯝꯈꯤꯗꯕ ꯑꯗꯨꯗ ꯆꯦꯟꯅꯔꯤꯕ ꯊꯤꯀꯥꯗꯥꯔ ꯑꯃꯗꯤ ꯃꯗꯨꯕꯨ ꯌꯦꯡꯁꯤꯟꯅꯗꯕ ꯂꯩꯔꯤꯕ ꯂꯩꯉꯥꯛꯀꯤ ꯃꯔꯤ ꯂꯩꯅꯕ ꯏꯟꯖꯤꯅꯤꯌꯥꯔ ꯗꯤꯄꯥꯔꯠꯃꯦꯟꯠꯀꯤ SO, ꯏꯟꯖꯤꯅꯤꯌꯥꯔꯁꯤꯡ ꯑꯗꯨꯒꯤ ꯃꯊꯛꯇ ꯑꯥꯏꯟꯒꯤ ꯑꯣꯏꯕ ꯊꯕꯛ ꯂꯧꯈꯠꯅꯅꯕ ꯆꯤꯐ ꯃꯤꯅꯤꯁꯇꯔꯅ ꯍꯣꯠꯅꯐꯝ ꯊꯣꯛꯏ꯫ ꯃꯗꯨ ꯅꯠꯇ꯭ꯔꯕꯗꯤ ꯅꯤꯌꯝ ꯆꯨꯝꯅ ꯂꯝꯕꯤ ꯁꯦꯝꯗ꯭ꯔꯦ ꯍꯥꯏꯕ ꯈꯪꯂꯕ ꯃꯔꯥꯜ ꯂꯩꯕ ꯊꯤꯀꯥꯗꯥꯔ ꯑꯃꯁꯨꯡ ꯃꯔꯤ ꯂꯩꯅꯕ ꯏꯟꯖꯤꯅꯤꯌꯥꯔꯁꯤꯡꯕꯨ ꯂꯩꯉꯥꯛꯅ ꯀꯟꯈꯠꯇꯨꯅ ꯊꯝꯕ ꯑꯣꯏꯅ ꯊꯣꯛꯀꯅꯤ꯫ ꯂꯩꯉꯥꯛꯅ ꯗꯤꯁꯦꯟꯇ꯭ꯔꯦꯂꯥꯏꯖꯦꯁꯟ ꯑꯣꯐ ꯄꯥꯋꯔ ꯍꯥꯏꯕꯗꯨ ꯊꯕꯛꯇ ꯑꯣꯟꯊꯣꯛꯎ, CPI꯫ Communist Party of India, CPI, Imphal west ꯗꯤꯁꯇ꯭ꯔꯤꯛꯀꯤ 13ꯁꯨꯕ ꯀꯟꯐꯔꯦꯟꯁ ꯉꯁꯤ ꯈꯝꯅꯥꯝ ꯂꯩꯀꯥꯏ ꯀꯝꯃꯨꯅꯤꯇꯤ ꯍꯣꯜꯗ ꯄꯥꯡꯊꯣꯛꯈꯤꯕꯒ ꯂꯣꯏꯅꯅ ꯃꯅꯤꯄꯨꯔ ꯂꯩꯉꯥꯛꯇ ꯑꯀꯟꯕ ꯗꯥꯕꯤ ꯇꯧꯗꯨꯅ ꯏꯝꯐꯥꯜ ꯋꯦꯁꯀꯤ ꯏꯝꯐꯥꯜꯗꯒꯤ ꯔꯤꯃꯣꯠ ꯑꯣꯏꯔꯕ ꯃꯐꯝꯁꯤꯡꯗ ꯂꯩꯉꯥꯛꯀꯤ ꯂꯣꯏꯁꯪꯁꯤꯡ ꯅꯤꯡꯊꯤꯅ ꯃꯊꯧ ꯇꯧꯍꯟꯅꯅꯕ ꯑꯀꯟꯕ ꯗꯤꯂꯤꯕꯔꯦꯁꯟ, ꯈꯨꯡꯒꯪꯒꯤ ꯃꯤꯌꯥꯝꯒꯤ ꯆꯥꯎꯈꯠ ꯊꯧꯔꯥꯡꯒꯤꯗꯃꯛ ꯕ꯭ꯂꯣꯛꯁꯤꯡ ꯑꯁꯤ ꯂꯤꯡꯈꯠꯈꯤꯕꯅꯤ꯫ ꯑꯗꯨꯕꯨ ꯕ꯭ꯂꯣꯛ ꯑꯣꯐꯤꯁꯁꯤꯡ ꯑꯗꯨꯗ ꯆꯠꯇꯨꯅ ꯈꯨꯗꯣꯡꯆꯥꯕ ꯈꯔꯗꯪ ꯐꯪꯒꯗꯕ ꯄꯨꯝꯕ ꯐꯪꯗꯅ ꯂꯩꯔꯦ꯫ ꯚꯥꯔꯠꯀꯤ ꯈꯨꯡꯒꯪꯒꯤ ꯂꯥꯏꯔꯕ ꯃꯤꯌꯥꯝ ꯆꯥꯎꯈꯠꯅꯅꯕ ꯗꯤꯁꯦꯟꯇ꯭ꯔꯦꯂꯥꯏꯖꯦꯁꯟ ꯑꯣꯐ ꯄꯥꯋꯔ ꯍꯥꯏꯕꯁꯤ ꯄꯨꯔꯥ ꯁꯦꯟꯇ꯭ꯔꯦꯂꯥꯏꯖ ꯇꯧꯗꯨꯅ ꯂꯩꯔꯦ꯫ ꯃꯔꯝ ꯑꯗꯨꯅ ꯗꯤꯁꯇ꯭ꯔꯤꯛ ꯑꯁꯤꯗ ꯂꯩꯔꯤꯕ ꯕ꯭ꯂꯣꯛꯁꯤꯡ ꯃꯊꯧ ꯍꯥꯟꯅꯒꯤ ꯂꯣꯏꯁꯪꯁꯤꯡꯗ ꯇꯧꯍꯟꯒꯗꯕꯅꯤ ꯑꯃꯁꯨꯡ ꯍꯥꯎꯔꯣꯡ ꯕ꯭ꯂꯣꯛ ꯑꯁꯤ ꯑꯅꯤ ꯑꯍꯨꯝ ꯈꯥꯏꯗꯣꯛꯇꯨꯅ ꯁ꯭ꯃꯨꯊ ꯐꯪꯁꯟ ꯇꯧꯍꯟꯒꯗꯕꯅꯤ ꯍꯥꯏꯅ ꯔꯤꯄꯣꯔꯠꯁꯤꯡ ꯄꯨꯊꯣꯛꯈꯤ꯫ ꯂꯣꯏꯅꯅ SDO ꯑꯣꯐꯤꯁꯁꯤꯡꯒꯤ ꯂꯣꯏꯁꯪꯁꯤꯡꯒꯤ ꯕꯤꯜꯗꯤꯡꯁꯤꯡ ꯁꯥꯕ ꯂꯣꯏꯔꯕꯁꯤꯡ ꯁꯪꯒꯥꯅꯅꯕ ꯑꯃꯗꯤ ꯃꯦꯗꯤꯀꯦꯜ ꯍꯦꯜꯊ ꯁꯦꯟꯇꯔꯁꯤꯡ, ꯚꯦꯇꯤꯅꯔꯤ ꯁꯦꯟꯇꯔꯁꯤꯡ ꯑꯃꯗꯤ ꯁ꯭ꯀꯨꯜ ꯀꯣꯂꯦꯖꯁꯤꯡ ꯅꯤꯡꯊꯤꯅ ꯁꯦꯝꯒꯠ ꯁꯥꯒꯠꯄꯒ ꯂꯣꯏꯅꯅ ꯗꯣꯛꯇꯔꯁꯤꯡ, ꯑꯦꯝꯄ꯭ꯂꯣꯌꯤꯁꯤꯡ ꯑꯃꯗꯤ ꯑꯣꯖꯥꯁꯤꯡ ꯅꯨꯃꯤꯠ ꯈꯨꯗꯤꯡꯒꯤ ꯆꯥꯡ ꯅꯥꯏꯅ ꯀꯥꯍꯟꯗꯨꯅ ꯐꯪꯁꯅꯦꯜ ꯑꯣꯏꯕ ꯃꯐꯝꯁꯤꯡ ꯑꯣꯏꯍꯟꯒꯗꯕꯅꯤ ꯍꯥꯏꯅ ꯀꯟꯐꯔꯦꯟꯁ ꯑꯗꯨꯗ ꯇꯛꯁꯤꯟ ꯋꯥꯔꯦꯞ ꯂꯧꯈꯤ꯫ ꯉꯁꯤꯒꯤ ꯀꯟꯐꯔꯦꯟꯁ ꯑꯗꯨꯗ ꯉꯁꯤꯒꯤ ꯀꯟꯐꯔꯦꯟꯁ ꯑꯗꯨꯗ ꯚꯦꯇꯔꯥꯟ CPI ꯂꯨꯆꯤꯡꯕ ꯀꯝꯔꯦꯗ S ꯊꯣꯏꯔꯦꯟ ꯆꯟꯗ꯭ꯔꯟ, ꯀꯃꯤꯁꯟ ꯃꯦꯝꯕꯔ ꯀꯝꯔꯦꯗ KS Omor, state secretary L ꯁꯣꯇꯤꯟ ꯀꯨꯃꯥꯔ, assistant secretary M Joykumar Luwang, state secretariat member N ꯁꯤꯡꯍꯖꯤꯠꯅꯆꯤꯡꯕ ꯀꯝꯔꯦꯗꯁꯤꯡꯅ president ꯃꯦꯝꯕꯔꯁꯤꯡ ꯑꯣꯏꯈꯤ꯫ ꯂꯩꯕꯥꯛꯀꯤ ꯂꯩꯔꯤꯕ ꯄꯣꯂꯤꯇꯤꯀꯦꯜꯒꯤ ꯐꯤꯕꯝꯗ CPIꯒꯤ ꯔꯣꯜꯒꯤ ꯃꯇꯥꯡꯗ ꯀꯝꯔꯦꯗ M ꯖꯣꯏꯀꯨꯃꯥꯔꯅ ꯗ꯭ꯔꯥꯐ ꯔꯤꯄꯣꯔꯠ ꯑꯃ ꯄꯨꯊꯣꯛꯇꯨꯅ ꯗꯦꯂꯤꯒꯦꯠꯁꯤꯡꯅ ꯅꯩꯅꯈꯤ꯫ ꯁꯣꯁꯤꯌꯦꯂꯤꯖꯝ ꯈꯨꯟꯅꯥꯏ ꯑꯃ ꯂꯩꯕꯥꯛ ꯑꯁꯤꯗ ꯍꯦꯛ ꯄꯨꯔꯛꯇ꯭ꯔꯤꯕ ꯐꯥꯎꯕ CPIꯅ ꯍꯟꯕ ꯂꯩꯇꯅ ꯊꯦꯡꯅꯈꯤꯅꯤ ꯍꯥꯏꯕ ꯔꯤꯄꯣꯔꯠ ꯑꯗꯨꯅ ꯄ꯭ꯔꯄꯣꯁ ꯇꯧꯈꯤ꯫ ꯀꯝꯔꯦꯗ DS ꯃꯦꯘꯆꯟꯗ꯭ꯔꯅ ꯗꯤꯁꯇ꯭ꯔꯤꯛ ꯁꯦꯀ꯭ꯔꯦꯇꯔꯤ ꯑꯃ ꯑꯣꯏꯅ ꯑꯣꯔꯒꯅꯥꯏꯖꯦꯁꯟ ꯗ꯭ꯔꯥꯐ ꯔꯤꯄꯣꯔꯠꯁꯨ ꯄꯨꯊꯣꯛꯇꯨꯅ ꯈꯟꯅ ꯅꯩꯅꯈꯤ꯫ ꯃꯥꯒꯤ ꯃꯔꯨꯑꯣꯏꯕ ꯄ꯭ꯔꯄꯣꯖꯦꯜꯗꯤ CPIꯅ ꯃꯤꯌꯥꯝꯒ ꯂꯣꯏꯅꯅ ꯂꯩꯉꯥꯛꯀꯤ ꯃꯊꯛꯇ ꯑꯀꯟꯕ ꯑꯣꯄꯣꯖꯤꯁꯟ ꯔꯣꯜ ꯂꯧꯔꯁꯤ ꯍꯥꯏꯕ ꯄ꯭ꯔꯄꯣꯖꯦꯜ ꯊꯝꯈꯤ꯫ ꯀꯟꯐꯔꯦꯟꯁ ꯑꯁꯤꯗ ꯃꯔꯨꯑꯣꯏꯕ ꯋꯥꯉꯥꯡꯂꯣꯏ ꯑꯣꯏꯅ ꯁꯔꯨꯛ ꯌꯥꯈꯤꯕ ꯀꯝꯔꯦꯗ L ꯁꯣꯇꯤꯟ ꯀꯨꯃꯥꯔꯅ ꯍꯥꯏꯈꯤ, ꯄ꯭ꯔꯥꯏꯚꯦꯇꯥꯏꯖꯦꯁꯟ ꯄꯣꯂꯤꯁꯤꯅ ꯁꯣꯠꯊꯔꯕ ꯃꯤꯌꯥꯝꯕꯨ ꯍꯦꯟꯅ ꯁꯨꯅ ꯁꯨꯅ ꯐꯤꯕꯝ ꯐꯒꯠꯄꯗꯤ ꯂꯥꯏꯔꯗꯨꯅ ꯑꯋꯥꯕ ꯃꯥꯌꯣꯛ ꯆꯥꯔꯦ꯫ ꯃꯅꯤꯄꯨꯔꯗ ꯈꯅꯤ ꯀꯌꯥ ꯂꯩꯔꯕꯁꯨ ꯈꯅꯤ ꯍꯥꯏꯕꯗꯤ ꯄꯦꯇ꯭ꯔꯣꯂꯤꯌꯝ ꯃꯤꯅꯔꯦꯜ ꯑꯗꯨ ꯄ꯭ꯔꯥꯏꯚꯦꯠ ꯕꯣꯗꯤ, ꯀꯣꯔꯄꯣꯔꯦꯇꯔ ꯑꯃꯗꯤ ꯁꯦꯟꯖꯥꯎ ꯄꯥꯏꯕ ꯃꯤꯁꯤꯡꯒꯤ ꯃꯄꯨ ꯑꯣꯏꯈ꯭ꯔꯕꯅꯤ꯫ ꯃꯁꯤ ꯅꯔꯦꯟꯗ꯭ꯔ ꯃꯣꯗꯤ ꯑꯃꯁꯨꯡ ꯕꯤꯔꯦꯟꯒꯤ ꯊꯥꯎꯁꯦꯜ ꯄ꯭ꯔꯥꯏꯚꯦꯇꯥꯏꯖꯦꯁꯟꯅ ꯊꯣꯛꯍꯟꯕꯅꯤ꯫ ꯃꯔꯝ ꯑꯗꯨꯅ CPIꯅ ꯄ꯭ꯔꯥꯏꯚꯦꯇꯥꯏꯖꯦꯁꯟ ꯄꯣꯂꯤꯁꯤꯒꯤ ꯃꯥꯌꯣꯛꯇ ꯏꯍꯧ ꯆꯪꯁꯤꯜꯂꯕꯅꯤ ꯍꯥꯏꯅ ꯃꯈꯥ ꯇꯥꯈꯤ꯫ ꯃꯈꯥ ꯇꯥꯔꯛꯄ ꯑꯇꯣꯞꯄ ꯄꯥꯎꯗ, ꯀꯥꯔꯂꯣꯛꯇ ꯇꯥꯁꯤꯟꯕꯗ ꯃꯉꯥ ꯁꯤꯔꯦ, ꯑꯃ ꯁꯣꯛꯂꯦ꯫ ꯎꯠꯇꯔꯥꯈꯟꯗꯒꯤ 99 ꯗꯤꯁꯇ꯭ꯔꯤꯛꯇ ꯀꯥꯔ ꯑꯃ ꯑꯔꯨꯕ ꯂꯣꯛ ꯑꯃꯗ ꯇꯥꯁꯤꯟꯕꯗꯒꯤ ꯃꯤꯑꯣꯏ ꯃꯉꯥ ꯁꯤꯈ꯭ꯔꯦ ꯑꯃꯁꯨꯡ ꯑꯇꯣꯞꯄ ꯑꯃꯅ ꯁꯣꯛꯂꯦ ꯍꯥꯏꯅ ꯁꯦꯅꯤꯌꯔ ꯄꯨꯂꯤꯁ ꯑꯣꯐꯤꯁꯔ ꯑꯃꯅ ꯉꯁꯤ ꯐꯣꯡꯗꯣꯛꯈ꯭ꯔꯦ꯫ ꯅꯥꯏꯅꯤꯇꯥꯜꯒꯤ ꯁꯦꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯄꯪꯀꯖ ꯚꯠꯅ ꯐꯣꯡꯗꯣꯛꯄ ꯃꯇꯨꯡ ꯏꯟꯅ, ꯊꯧꯗꯣꯛ ꯑꯗꯨ ꯉꯔꯥꯡ ꯅꯨꯃꯤꯗꯥꯡ ꯗꯤꯁꯇ꯭ꯔꯤꯛ ꯑꯁꯤꯗ ꯑꯣꯈꯂꯀꯟꯗ ꯂꯩ ꯑꯦꯔꯤꯌꯥꯗ ꯊꯣꯛꯈꯤꯕꯅꯤ꯫ ꯑꯣꯈꯂꯀꯟꯗ ꯑꯦꯔꯤꯌꯥꯗ ꯊꯣꯛꯈꯤꯕꯅꯤ꯫ ꯃꯍꯥꯛꯅ ꯍꯥꯏꯈꯤ, ꯀꯥꯔ ꯑꯗꯨ ꯂꯝꯕꯤꯗꯒꯤ ꯍꯥꯏꯗꯣꯛꯈ꯭ꯔꯒ ꯑꯔꯨꯕ ꯂꯣꯛ ꯑꯃꯗ ꯇꯥꯁꯤꯟꯕ ꯑꯗꯨꯗ ꯈꯨꯗꯛꯇ ꯃꯤꯑꯣꯏ ꯃꯉꯥ ꯁꯤꯈꯤ ꯑꯃꯁꯨꯡ ꯑꯇꯣꯞꯄ ꯑꯃꯅ ꯁꯣꯛꯈꯤ꯫ ꯁꯣꯛꯂꯕ ꯃꯤꯑꯣꯏ ꯑꯗꯨ ꯃꯅꯥꯛ ꯅꯛꯄꯗ ꯂꯩꯕ ꯍꯣꯁꯄꯤꯇꯥꯜ ꯑꯃꯗ ꯄꯨꯈꯠꯈ꯭ꯔꯦ ꯍꯥꯏꯅ ꯐꯣꯡꯗꯣꯛꯂꯗꯨꯅ ASPꯅ ꯍꯥꯏꯈꯤ, ꯁꯣꯛꯂꯕ ꯃꯤꯑꯣꯏ ꯑꯗꯨꯅ ꯒꯥꯔꯤꯗꯨ ꯊꯧꯔꯛꯄꯅꯤ꯫ ꯃꯤꯁꯤ ꯃꯤꯅꯥ ꯅꯪꯂꯤꯕ ꯃꯤꯑꯣꯏꯁꯤꯡ ꯑꯗꯨ ꯍꯜꯗꯋꯥꯅꯤꯗꯒꯤ ꯒꯨꯔꯨꯗ꯭ꯋꯥꯔ ꯔꯤꯊꯥ ꯁꯥꯍꯤꯕ ꯇꯝꯅ ꯆꯠꯄꯒꯤ ꯂꯝꯕꯤꯗ ꯂꯥꯏꯕꯛ ꯊꯤꯕ ꯊꯧꯗꯣꯛ ꯑꯗꯨ ꯃꯥꯌꯣꯛꯅꯈꯤꯕꯅꯤ ꯍꯥꯏꯅꯁꯨ ꯃꯍꯥꯛꯅ ꯐꯣꯡꯗꯣꯛꯂꯤ꯫ ꯄꯟꯕ ꯌꯥꯕꯗꯤ ꯉꯔꯥꯡ ꯑꯌꯨꯛ ꯇꯦꯍꯔꯤ ꯗꯤꯁꯇ꯭ꯔꯤꯛꯇꯁꯨ ꯌꯨꯇꯤꯂꯤꯇꯤ ꯚꯦꯍꯤꯀꯜ ꯑꯃ ꯂꯣꯛꯇ ꯇꯥꯁꯤꯟꯕꯗꯒꯤ ꯃꯤꯑꯣꯏ ꯃꯉꯥ ꯁꯤꯈꯤꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯊꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫